ꯉꯁꯤ ꯇꯧꯗꯣꯏꯁꯦ ꯁꯨꯔꯥ ꯑꯜ ꯑꯟꯑꯥꯝꯒꯤ ꯑꯥꯌꯠ ꯅꯝꯕꯔ 65ꯇꯒꯤꯅꯤ꯫ أعوذ بالله من الشيطان الرجيم. بسم الله الرحمن الرحيم. قل هو القادر على أن يبعث عليكم عذابا من فوقكم أو من تحت أرجلكم أو يلبسكم شيعا ويذيق بعضكم بأس بعض. انظر كيف نصرف الآيات لعلهم يفقهون. ꯍꯥꯏꯌꯨ, ꯍꯥꯟꯅꯩꯗꯨꯒꯤ ꯃꯈꯥ ꯆꯠꯊꯔꯤꯃꯤ꯫ ꯃꯃꯥꯡꯗ ꯍꯥꯏꯈ꯭ꯔꯤꯁꯤ, ꯍꯥꯏꯌꯨ, ꯑꯜꯂꯥꯅꯅꯤ ꯅꯈꯣꯏꯕꯨ ꯀꯟꯕꯤꯕꯗꯨ ꯃꯗꯨꯗꯒꯤ ꯑꯃꯁꯨꯡ ꯑꯋꯥꯕ ꯈꯨꯗꯤꯡꯗꯒꯤ꯫ ꯑꯗꯨꯕꯨ ꯅꯈꯣꯏꯅ ꯑꯗꯨꯝ ꯃꯥꯒꯤ ꯂꯦꯡꯃꯥꯟꯅꯕ ꯄꯨꯊꯣꯛꯏ꯫ ꯑꯗꯨꯒꯤ ꯃꯈꯥꯗ ꯑꯃꯨꯛꯀ ꯍꯥꯏꯌꯨ, ꯉꯝꯕꯅꯤ ꯃꯥꯗꯤ, ꯍꯥꯏꯗꯤ ꯑꯜꯂꯥꯗꯤ, ꯅꯈꯣꯏꯗ ꯗꯟꯗꯤ ꯊꯥꯔꯛꯄ, ꯅꯈꯣꯏꯒꯤ ꯅꯊꯛꯇꯒꯤ ꯅꯠꯇ꯭ꯔꯒ ꯅꯈꯣꯏꯒꯤ ꯅꯈꯣꯡꯒꯤ ꯃꯈꯥꯗꯒꯤ ꯅꯠꯇ꯭ꯔꯒ ꯅꯈꯣꯏꯕꯨ ꯆꯃꯝꯅꯍꯟꯕ, ꯀꯥꯡꯂꯨꯞ ꯀꯥꯡꯂꯨꯞ ꯇꯥꯍꯟꯗꯨꯅ, ꯑꯃꯁꯨꯡ ꯑꯃꯅ ꯑꯃꯒꯤ ꯇꯝꯊꯤꯕ ꯁꯥꯖꯠꯀꯤ ꯃꯍꯥꯎ ꯇꯪꯍꯟꯗꯨꯅ꯫ ꯁꯤ ꯑꯖꯥꯕ ꯃꯈꯜ ꯑꯃꯅꯤ꯫ ꯌꯦꯡꯉꯨ, ꯑꯩꯈꯣꯏꯅ ꯀꯌꯥꯗ ꯁꯟꯗꯣꯛꯅ ꯇꯥꯛꯂꯤꯕ ꯑꯥꯌꯥꯠꯁꯤꯡꯕꯨ ꯅꯈꯣꯏꯅ ꯚꯥꯞ ꯇꯥꯖꯅꯕ꯫ ꯀꯥꯡꯂꯨꯞ ꯀꯥꯡꯂꯨꯞ ꯈꯥꯏꯗꯣꯛꯑꯒ ꯀꯥꯡꯂꯨꯞ ꯑꯃꯅ ꯁꯥꯊꯤꯕ ꯑꯣꯏꯍꯜꯂꯒ ꯑꯗꯨꯝ ꯇꯧꯅꯔꯤꯁꯤ ꯎꯗ꯭ꯔꯣ? ꯇꯥꯟꯊꯣꯛꯅꯗꯅ, ꯐꯨꯅꯗꯅ, ꯁꯤ ꯑꯜꯂꯥꯒꯤ ꯑꯖꯥꯕ ꯑꯃꯅꯦꯕ꯫ ꯑꯗꯨꯕꯨ ꯌꯥꯗꯦ ꯃꯁꯤꯕꯨ ꯅꯪꯒꯤ ꯃꯤꯁꯤꯡꯅ, ꯀꯨꯔꯥꯟꯁꯤ ꯌꯥꯗꯦꯕ꯫ ꯃꯁꯤꯅ ꯑꯣꯏꯗꯨꯅꯁꯨ ꯑꯆꯨꯝꯕꯗꯨ꯫ ꯍꯥꯏꯌꯨ, ꯑꯩ ꯅꯠꯇꯦ ꯅꯈꯣꯏꯒꯤ ꯅꯊꯛꯇ ꯑꯁꯤꯟ ꯑꯔꯥꯡ꯫ ꯁꯤ ꯍꯥꯏꯌꯨꯅ ꯔꯁꯨꯜ ꯍꯥꯏꯍꯜꯂꯤ꯫ ꯁꯤ ꯄꯨꯝꯕ ꯁꯟꯗꯣꯛꯅ ꯑꯜꯂꯥꯅ ꯃꯌꯦꯛ ꯁꯦꯡꯅ ꯇꯥꯛꯑꯁꯨ ꯀꯨꯔꯥꯟꯁꯤ ꯌꯥꯗꯦ ꯃꯤꯁꯤꯡꯁꯤꯅ꯫ ꯑꯆꯨꯝꯕꯅꯤ ꯈꯪꯉꯁꯨ꯫ ꯍꯧꯖꯤꯛꯀꯤꯗꯨ ꯗꯂꯤꯜ ꯑꯆꯧꯕ ꯑꯃ ꯑꯣꯏꯔꯤꯃꯦ, ꯑꯆꯨꯝꯕꯅꯤ ꯍꯥꯏꯕꯒꯤ ꯍꯧꯖꯤꯛꯀꯤ ꯃꯊꯛꯀꯤ ꯑꯥꯌꯥꯠꯁꯦ꯫ ꯑꯗꯨꯅ ꯑꯩ ꯋꯥꯀꯤꯜ ꯅꯠꯇꯦꯅ ꯍꯥꯏꯗꯣꯛꯑꯣꯕ꯫ ꯄꯥꯎ ꯈꯨꯗꯤꯡꯃꯛꯀꯤ ꯆꯨꯝꯃꯤ ꯂꯥꯜꯂꯤ ꯈꯪꯂꯛꯅꯕꯒꯤ ꯃꯇꯝ ꯂꯩ, ꯃꯗꯨ ꯅꯈꯣꯏꯅ ꯊꯨꯅ ꯈꯪꯂꯛꯂꯒꯅꯤ꯫ ꯑꯣꯏꯍꯜꯂꯣ, ꯑꯗꯥ ꯑꯣꯏꯍꯜꯂꯣꯅ ꯍꯥꯏꯕꯗꯣ, ꯑꯗꯨꯗꯣ ꯍꯥꯟꯅ ꯑꯦꯛꯇꯨ ꯂꯣꯏꯈ꯭ꯔꯕꯅꯦ, ꯃꯗꯨꯏꯗꯨ ꯌꯧꯒꯗꯕꯗꯣ ꯃꯇꯝꯗꯨ ꯌꯧꯗꯗꯅ ꯂꯥꯛꯇ꯭ꯔꯤꯅꯦꯕ꯫ ꯂꯥꯛꯇ꯭ꯔꯦꯅ ꯅꯈꯣꯏ ꯅꯉꯣꯟꯗ ꯀꯩꯗꯧꯔꯤꯅꯣꯕ? ꯅꯪꯅ ꯎꯔꯕꯗꯤ, ꯊꯦꯡꯅꯔꯕꯗꯤ ꯋꯥꯔꯦꯝ ꯉꯥꯡꯕꯁꯤꯡꯗꯨ ꯑꯩꯈꯣꯏꯒꯤ ꯑꯥꯌꯥꯠꯁꯤꯡꯒꯤ ꯃꯇꯥꯡꯗ ꯂꯩꯊꯣꯛꯇꯨꯅ ꯂꯩꯌꯨ ꯃꯈꯣꯏꯗꯒꯤ, ꯃꯈꯣꯏꯅ ꯇꯥꯁꯤꯜꯂꯛꯇ꯭ꯔꯤ ꯐꯥꯎ ꯃꯗꯨ ꯅꯠꯇꯕ ꯋꯥꯔꯤꯗ꯫ ꯁꯩꯇꯥꯟꯅ ꯅꯪꯕꯨ ꯀꯥꯎꯊꯣꯛꯍꯜꯂꯨꯔꯕꯁꯨ ꯍꯦꯛ ꯅꯤꯡꯁꯤꯡꯂꯛꯄꯒ ꯐꯝꯃꯤꯟꯅꯗꯨꯅ ꯂꯩꯒꯅꯨ ꯑꯔꯥꯟꯕ ꯇꯧꯕ ꯃꯤꯁꯤꯡꯗꯨꯒ꯫ ꯑꯥꯌꯥꯠꯁꯤꯒꯤ ꯃꯇꯥꯡꯗ, ꯀꯨꯔꯥꯟꯒꯤ ꯑꯥꯌꯥꯠꯁꯤ ꯅꯥꯊꯩꯔꯒꯅꯦ, ꯁꯤꯒꯤ ꯃꯇꯥꯡꯗ ꯋꯥꯔꯦꯝ ꯉꯥꯡꯅꯗ ꯂꯩꯔꯤ ꯃꯤꯁꯤꯡꯗꯨ, ꯙꯔꯃꯒꯤ ꯃꯇꯥꯡꯗ ꯑꯣꯏꯔꯣ ꯑꯃ ꯑꯣꯏꯔꯣ, ꯑꯥꯌꯥꯠꯁꯤꯅ ꯑꯃ ꯍꯥꯏꯕ, ꯃꯈꯣꯏꯅ ꯉꯥꯡꯉꯤꯗꯨꯅ ꯇꯣꯉꯥꯟꯕ ꯇꯣꯄꯤꯛ ꯑꯃ, ꯑꯥꯌꯥꯠꯀ ꯆꯥꯟꯅꯗꯕ, ꯑꯥꯌꯥꯠꯀꯤ ꯑꯦꯒꯦꯟꯁꯇ ꯑꯣꯏꯕ ꯉꯥꯡꯅꯗ ꯂꯩꯔꯤ ꯃꯐꯝꯗꯣ, ꯑꯗꯨꯗ ꯂꯩꯊꯣꯔꯛꯑꯣ꯫ ꯀꯥꯎꯈ꯭ꯔꯁꯨ ꯅꯤꯡꯁꯤꯡꯉꯀꯥꯟꯗ ꯂꯩꯊꯣꯔꯛꯑꯣ꯫ ꯐꯝꯃꯨꯔꯅꯣ꯫ ꯑꯗꯨ ꯁꯨꯝꯕ ꯋꯥꯔꯤ ꯋꯥꯇꯥꯏ ꯕꯌꯥꯟ ꯁꯤꯇꯅꯤ ꯇꯧꯈ꯭ꯔꯤꯁꯦ ꯑꯩꯈꯣꯏꯒꯤ ꯃꯨꯁꯂꯤꯝ ꯃꯔꯛꯇꯗꯤ꯫ ꯀꯨꯔꯥꯟꯒꯤ ꯑꯥꯌꯥꯠꯅ ꯃꯆꯦꯠ ꯑꯃꯐꯥꯎ ꯁꯤꯒꯤ ꯑꯥꯔꯊꯁꯨ ꯌꯥꯎꯗꯕ, ꯁꯤꯗ ꯍꯥꯏꯔꯤꯁꯤ ꯀꯔꯤꯅꯣꯁꯨ ꯇꯥꯛꯇꯕ, ꯑꯗꯨꯏꯗꯨꯒ ꯏꯁꯂꯥꯝꯒꯤ ꯕꯌꯥꯟꯅꯦꯅ ꯗꯨꯖꯛ ꯖꯍꯟꯅꯝꯒꯤ ꯕꯌꯥꯟ ꯇꯧꯈ꯭ꯔꯤꯅꯤ꯫ ꯑꯗꯨꯝꯅ ꯋꯥꯈꯜ ꯅꯨꯡꯉꯥꯏꯅ꯫ ꯗꯥꯏꯇ ꯂꯩꯇꯦ ꯑꯜꯂꯥꯍꯕꯨ ꯀꯤꯖꯕꯁꯤꯡꯒꯤ ꯃꯊꯛꯇ ꯃꯈꯣꯏꯒꯤ ꯊꯥꯖꯗꯕꯁꯤꯡꯗꯨꯒꯤ ꯍꯤꯁꯥꯕꯀꯤ ꯃꯇꯥꯡꯗ ꯀꯔꯤꯒꯨꯝꯕ ꯄꯣꯠ ꯑꯃ ꯐꯥꯎꯒꯤ꯫ ꯍꯧꯖꯤꯛ ꯊꯥꯖꯗ꯭ꯔꯤꯕ, ꯑꯥꯌꯥꯠ ꯌꯥꯗ꯭ꯔꯤꯕ ꯀꯥꯡꯕꯨꯗꯣ, ꯑꯗꯨꯒꯤ ꯗꯥꯏꯇ ꯀꯔꯤꯝꯇ ꯂꯩꯇꯦꯕ ꯑꯩꯈꯣꯏ ꯊꯥꯖꯔꯤ ꯃꯤꯗꯨꯗ꯫ ꯇꯧꯏꯃꯁꯨꯡ ꯅꯤꯡꯁꯤꯡꯕꯤꯕ ꯅꯠꯇꯅ, ꯖꯤꯀꯔꯗꯤ ꯇꯧꯕꯤꯕ ꯇꯥꯔꯦ, ꯅꯤꯡꯁꯤꯡꯕꯤꯕ꯫ ꯍꯥꯏ ꯀꯨꯔꯥꯟꯗ ꯁꯤ ꯍꯥꯏꯔꯤꯅꯦ ꯂꯥꯎꯅꯦ ꯅꯤꯡꯁꯤꯡꯕꯤꯕꯗꯤ꯫ ꯃꯈꯣꯏꯅ ꯑꯜꯂꯥꯍꯕꯨ ꯀꯤꯖꯕ ꯍꯥꯏꯕꯗꯨ ꯑꯣꯏꯖꯔꯛꯅꯕ꯫ ꯅꯝꯐꯨꯗ ꯑꯩꯈꯣꯏꯅ ꯑꯦꯛꯁꯟꯗ ꯋꯥꯍꯩ ꯋꯥꯇꯥ ꯃꯌꯥꯝ ꯑꯀꯟꯕ ꯍꯥꯏꯔꯤꯁꯤꯁꯨ ꯂꯥꯜꯂꯤ ꯍꯥꯏꯔꯣꯏꯗꯅ꯫ ꯅꯤꯡꯁꯤꯡꯕꯤꯕ, ꯄꯥꯎꯗꯨ ꯌꯧꯍꯟꯕ ꯈꯛꯇ꯫ ꯑꯗꯨꯅ ꯑꯗꯨꯝ ꯊꯥꯗꯣꯛꯇꯨꯅ ꯊꯝꯂꯣ ꯃꯈꯣꯏꯒꯤ ꯙꯔꯃꯕꯨ ꯁꯥꯟꯅꯕꯗꯧꯅ ꯑꯃꯗꯤ ꯍꯔꯥꯎ ꯀꯨꯝꯍꯩꯗꯧꯅ ꯂꯧꯔꯤꯕ ꯑꯃꯗꯤ ꯇꯥꯏꯕꯪ ꯄꯨꯟꯁꯤꯅ ꯅꯝꯊꯥꯛ ꯇꯧꯕꯤꯈ꯭ꯔꯕꯁꯤꯡꯗꯨ꯫ ꯑꯗꯨꯕꯨ ꯅꯤꯡꯁꯤꯡꯕꯤꯌꯨ ꯃꯈꯣꯏꯗ ꯃꯁꯤꯒꯤ ꯀꯨꯔꯥꯟꯁꯤꯒꯤ ꯄꯥꯝꯕꯩꯅ ꯊꯋꯥꯏ ꯑꯃ ꯃꯁꯥꯅ ꯇꯥꯟꯁꯤꯟꯖꯕ ꯑꯗꯨꯅ ꯃꯔꯝ ꯑꯣꯏꯗꯨꯅ ꯄꯨꯃꯥꯡ ꯃꯥꯡꯖꯕ ꯍꯥꯏꯕꯗꯨ ꯑꯣꯏꯈꯤꯗꯅꯕ꯫ ꯃꯥꯒꯤ ꯂꯩꯔꯣꯏ ꯋꯥꯌꯦꯜ ꯕꯤꯆꯥꯔꯒꯤ ꯅꯨꯃꯤꯠꯇ ꯀꯟꯕꯤꯅꯕ ꯅꯠꯇ꯭ꯔꯒ ꯋꯥꯆꯠꯄꯤꯅꯕ ꯀꯅꯥꯁꯨ ꯑꯜꯂꯥꯍ ꯅꯠꯇꯅ꯫ ꯃꯥꯅ ꯄꯤꯖꯕ ꯌꯥꯕ ꯄꯨꯝꯅꯃꯛ ꯄꯤꯖꯒꯦ ꯍꯥꯏꯔꯕꯁꯨ ꯂꯧꯔꯣꯏ ꯃꯗꯨ ꯃꯉꯣꯟꯗꯒꯤ꯫ ꯃꯈꯣꯏꯗꯨꯅꯤ ꯄꯨꯃꯥꯡ ꯃꯥꯡꯖꯕ ꯑꯣꯏꯒꯗꯧꯔꯤꯕꯗꯨ, ꯃꯈꯣꯏꯅ ꯇꯥꯟꯁꯤꯟꯖꯈꯤꯕ ꯑꯗꯨꯒꯤ ꯃꯔꯝꯅ꯫ ꯃꯈꯣꯏꯒꯤꯗꯤ ꯑꯁꯧꯕ ꯏꯁꯤꯡꯅꯤ ꯊꯛꯅꯕ ꯑꯃꯁꯨꯡ ꯆꯩꯅꯥ ꯂꯩꯔꯕ ꯗꯟꯗꯤꯅꯤ, ꯃꯈꯣꯏꯅ ꯊꯥꯖꯈꯤꯗꯕ ꯑꯗꯨꯒꯤ꯫ ꯁꯤꯗ ꯍꯔꯥꯎ ꯀꯨꯝꯍꯩ ꯇꯧꯅ ꯂꯧꯕ ꯍꯥꯏꯁꯤ ꯑꯩꯈꯣꯏꯗꯤ ꯀꯃꯥꯏꯅ ꯂꯧꯔꯤꯃꯣ ꯁꯤ ꯈꯟꯊꯕ ꯌꯥꯏ꯫ ꯑꯗꯨꯝ ꯊꯥꯗꯣꯛꯇꯅ ꯊꯝꯃꯣꯕ, ꯁꯥꯟꯅꯕꯗꯧꯅ ꯑꯃꯗꯤ ꯍꯔꯥꯎ ꯀꯨꯝꯍꯩꯗꯧꯅ ꯂꯧꯔꯤꯕ ꯑꯃꯗꯤ ꯇꯥꯏꯕꯪ ꯄꯨꯟꯁꯤꯅ ꯅꯝꯊꯥꯛ ꯇꯧꯕꯤꯈ꯭ꯔꯕꯁꯤꯡ꯫ ꯁꯤ ꯅꯠꯇ꯭ꯔꯣ ꯇꯧꯔꯤꯁꯤ? ꯗꯨꯅꯤꯌꯥꯒꯤ ꯁꯛꯍꯩꯗꯕ, ꯁꯣꯜꯍꯩꯗꯕ, ꯏꯟꯇꯔꯇꯦꯟꯃꯦꯟꯒꯤ ꯃꯑꯣꯡꯗ ꯁꯛꯇꯅ ꯂꯥꯎꯗꯅ, ꯀꯨꯔꯥꯟꯒꯤ ꯑꯥꯌꯠꯄꯨꯗꯤ ꯁꯣꯜꯂꯅꯤ ꯇꯤꯂꯥꯋꯠ, ꯑꯗꯨꯒ ꯏꯟꯇꯔꯇꯦꯟꯃꯦꯟ ꯑꯩꯈꯣꯏ ꯐꯤꯂꯝꯗ ꯇꯧꯕꯗꯨ, ꯃꯦꯂꯥꯗ ꯇꯧꯕꯗꯨ, ꯑꯗꯨꯒꯤ ꯃꯑꯣꯡꯗ ꯅꯕꯤꯒꯤ ꯅꯥꯠ ꯁꯤꯔꯛ ꯑꯣꯏꯕꯁꯨ ꯌꯥꯎꯔꯤ, ꯕꯤꯗꯠ ꯑꯣꯏꯕꯁꯨ ꯌꯥꯎꯔꯤ, ꯄꯪꯁꯛꯇ ꯁꯛꯅꯤ, ꯄꯪꯁꯣꯟꯗ ꯁꯣꯜꯂꯅꯤ꯫ ꯕꯌꯥꯟꯁꯤꯅ ꯀꯗꯥꯏꯗꯒꯤ ꯀꯗꯥꯏꯅꯣ ꯁꯝꯖꯤꯟꯅ ꯃꯊꯣꯡ ꯃꯔꯝ ꯈꯪꯉꯣꯏ꯫ ꯗꯨꯖꯛꯀꯤ ꯕꯌꯥꯟ ꯑꯃꯁꯨ ꯁꯝꯖꯤꯟꯒꯅꯤ, ꯖꯟꯅꯠꯀꯤ ꯕꯌꯥꯟ ꯑꯃꯁꯨ ꯁꯝꯖꯤꯟꯒꯅꯤ꯫ ꯍꯥꯏꯔꯤꯕ ꯑꯃꯅ ꯉꯥꯡꯈꯤꯗꯨꯅ ꯃꯐꯝ ꯑꯃꯗ ꯏꯟꯇꯔꯇꯦꯟꯃꯦꯟꯒꯤ ꯃꯑꯣꯡꯗꯅꯦ ꯇꯧꯔꯤꯗꯨ꯫ ꯃꯈꯣꯟ ꯅꯨꯡꯁꯤ ꯑꯃ ꯇꯥꯔꯒ ꯑꯗꯨꯝ ꯂꯩ꯫ ꯅꯪꯒꯤ ꯈꯣꯟꯖꯦꯜ ꯑꯁꯤ ꯐꯖꯩꯗ꯫ ꯁꯤꯅꯦꯕ ꯑꯩꯈꯣꯏꯅ ꯇꯧꯗ ꯂꯩꯔꯤ꯫ ꯍꯧꯖꯤꯛꯀꯤ ꯑꯗꯨꯒꯤ ꯃꯤꯁꯤꯡꯗꯣ ꯀꯨꯔꯥꯟꯒꯤ ꯑꯥꯌꯠ ꯍꯥꯏꯔꯨꯕ ꯀꯥꯟꯗꯗꯤ ꯐꯨꯔꯨꯡ ꯍꯧꯋꯦꯕ꯫ ꯑꯗꯨ ꯃꯣꯏ ꯊꯥꯗꯣꯛꯇꯅ ꯊꯝꯃꯣꯕ꯫ ꯊꯥꯗꯣꯛꯇꯅ ꯊꯝꯃꯣ ꯍꯥꯏꯔꯁꯤ, ꯃꯈꯣꯏꯗ ꯃꯦꯁꯦꯖꯗꯤ ꯑꯗꯨꯝ ꯅꯁꯤꯍꯠ, ꯖꯤꯀꯤꯔ ꯅꯤꯡꯁꯤꯡꯕꯗꯤ ꯅꯤꯡꯁꯤꯡꯒꯗꯧꯔꯤꯃꯤ꯫ ꯄ꯭ꯔꯥꯏꯚꯦꯠꯂꯤ ꯑꯣꯏꯔꯣ, ꯑꯃ ꯑꯣꯏꯔꯣ꯫ ꯎꯅ ꯃꯇꯝꯗ ꯊꯧꯁꯥꯗꯤ ꯊꯧꯁꯥꯔꯣꯅ ꯃꯈꯣꯏꯅ ꯇꯧꯔꯤꯗ꯭ꯔꯣ? ꯈꯨꯝꯅꯅꯨ ꯍꯥꯏꯔꯤꯃꯤ ꯁꯤ ꯃꯔꯨ ꯑꯣꯏꯅ꯫ ꯈꯨꯝꯅꯔꯅꯨ ꯍꯥꯏꯕꯅꯦꯕ꯫ ꯗꯥꯏꯇ ꯅꯠꯇꯦꯕ ꯑꯗꯨ꯫ ꯁꯤ ꯑꯗꯨ ꯆꯩꯅꯥ ꯂꯩꯔꯕ ꯗꯟꯗꯤꯅꯤ, ꯑꯁꯧꯕ ꯏꯁꯤꯡꯅꯤ ꯃꯈꯣꯏꯒꯤ ꯁꯖꯥ꯫ ꯍꯥꯏꯌꯨ, ꯑꯩꯈꯣꯏꯅ ꯀꯧꯒꯗ꯭ꯔꯥ ꯑꯜꯂꯥꯕꯨ ꯊꯝꯂꯒ? ꯁꯤ ꯃꯈꯥꯗ ꯂꯥꯛꯏꯕ ꯑꯥꯌꯥꯠꯁꯤ ꯑꯃꯨꯛꯀ ꯃꯨꯟꯅ ꯃꯊꯛꯀꯤꯁꯤꯡꯁꯤꯒ ꯈꯟꯊꯧꯑꯣꯕ꯫ ꯍꯥꯏꯌꯨ, ꯑꯩꯈꯣꯏꯅ ꯀꯧꯒꯗ꯭ꯔꯥ ꯑꯜꯂꯥꯕꯨ ꯊꯝꯂꯒ, ꯑꯩꯈꯣꯏꯕꯨ ꯀꯥꯟꯅꯍꯟꯕꯁꯨ ꯉꯝꯗꯕ ꯅꯠꯇ꯭ꯔꯒ ꯑꯩꯈꯣꯏꯕꯨ ꯃꯥꯡꯍꯟꯕꯁꯨ ꯉꯝꯗꯕ ꯑꯗꯨꯕꯨ? ꯑꯗꯨꯒ ꯑꯩꯈꯣꯏꯅ ꯇꯨꯡ ꯍꯟꯗꯨꯅ ꯆꯦꯟꯒꯗ꯭ꯔꯥ ꯑꯜꯂꯥꯅ ꯑꯩꯈꯣꯏꯕꯨ ꯂꯝꯖꯤꯡꯕꯤꯔꯕ ꯃꯇꯨꯡꯗ? ꯃꯗꯨꯗꯗꯤ ꯑꯣꯏꯔꯒꯅꯤ ꯃꯍꯥꯛꯇꯨ ꯁꯩꯇꯥꯟꯁꯤꯡꯅ ꯁꯨꯝꯖꯤꯟꯕꯗꯒꯤ ꯄ꯭ꯔꯤꯊꯤꯊꯛꯇ ꯆꯃꯝꯅꯈ꯭ꯔꯕ ꯑꯃꯒꯨꯝ꯫ ꯂꯩꯅ ꯂꯩꯅ ꯃꯥꯒꯤ ꯂꯣꯏꯅꯕꯁꯤꯡ ꯃꯈꯣꯏꯗꯨꯅ ꯃꯥꯕꯨ ꯀꯧꯕꯤꯔꯤꯕ ꯂꯝꯖꯤꯡꯒꯤ ꯃꯥꯏꯀꯩꯗ, "ꯂꯥꯛꯂꯣ ꯑꯩꯈꯣꯏꯒꯤ ꯅꯥꯛꯇ, ꯂꯥꯛꯑꯣ ꯀꯨꯔꯥꯟꯒꯤ ꯃꯅꯥꯛꯇ" ꯍꯥꯏꯅ ꯀꯧꯔꯤꯕ꯫ ꯍꯥꯏꯌꯨ, ꯇꯁꯦꯡꯅꯃꯛ ꯑꯜꯂꯥꯒꯤ ꯂꯝꯖꯤꯡ ꯈꯛꯇꯅ ꯑꯆꯨꯝꯕ ꯂꯝꯖꯤꯡꯅꯤ, ꯑꯩꯈꯣꯏꯗ ꯍꯨꯀꯨꯝ ꯇꯧꯕꯤꯔꯦ ꯀꯣꯛ ꯅꯣꯟꯖꯅꯕ ꯇꯥꯏꯕꯪ ꯄꯨꯝꯅꯃꯛꯀꯤ ꯔꯕꯇ꯫ ꯍꯥꯏꯗꯤ ꯑꯩꯈꯣꯏꯗ ꯑꯜꯂꯥꯅ ꯍꯥꯏꯔꯤꯕ ꯑꯥꯌꯥꯠꯁꯦ ꯁꯤꯁꯤꯗ ꯂꯕꯦꯛ ꯍꯥꯏꯅꯕꯒꯤ ꯍꯨꯀꯨꯝ ꯇꯧꯕꯤꯔꯦꯕ꯫ ꯅꯈꯣꯏꯅ ꯍꯧꯖꯤꯛ ꯁꯣꯟ ꯂꯥꯎꯗꯅ ꯇꯧꯔꯤ ꯃꯌꯥꯝꯗꯣ꯫ ꯀꯨꯔꯥꯟꯒꯤ ꯍꯤꯗꯥꯌꯠꯀꯤ ꯂꯝꯕꯤꯗꯤ ꯀꯨꯔꯥꯟꯗ ꯂꯣꯏ ꯂꯩꯔꯝꯃꯦ, ꯂꯥꯛꯑꯣꯅꯦ ꯍꯥꯏꯕ ꯀꯥꯟꯗꯅꯦ ꯌꯥꯗꯕ ꯑꯩꯈꯣꯏꯅ꯫ ꯑꯗꯨ ꯃꯤꯁꯤꯡꯗꯨꯗ ꯑꯩꯈꯣꯏꯅ ꯀꯧꯒꯗ꯭ꯔꯥ ꯑꯜꯂꯥ ꯅꯠꯇꯕ ꯑꯇꯣꯞꯄ ꯍꯥꯏꯁꯦ? ꯑꯩꯈꯣꯏꯅ ꯑꯜꯂꯥ ꯅꯠꯇꯕ ꯑꯇꯣꯞꯄꯅ ꯍꯥꯏꯕ, ꯑꯇꯣꯞꯄꯒꯤ ꯍꯥꯏꯔꯤꯕ ꯃꯌꯥꯝ, ꯇꯧꯔꯤꯕ ꯃꯌꯥꯝꯗꯨ ꯏꯟꯈꯤꯗ꯭ꯔꯦꯕ ꯑꯜꯂꯥꯒꯤ ꯑꯥꯌꯥꯠꯁꯤ ꯊꯥꯗꯣꯛꯑꯒ꯫ ꯁꯤ ꯍꯥꯏꯒꯗꯕ ꯃꯈꯣꯏꯗ, ꯑꯩꯈꯣꯏꯗꯤ ꯑꯗꯨ ꯇꯧꯔꯔꯣꯏ ꯍꯥꯏꯌꯣ꯫ ꯀꯨꯔꯥꯟꯗ ꯍꯥꯏꯁꯤ ꯅꯠꯇꯅ ꯑꯩꯈꯣꯏ ꯀꯔꯤꯅꯣ ꯏꯟꯒꯗꯕꯁꯦ ꯍꯥꯏꯌꯣ꯫ ꯍꯥꯏꯌꯣ꯫ ꯑꯗꯨꯒ ꯂꯦꯞꯇꯅ ꯅꯃꯥꯖ ꯁꯣꯟꯅꯕ ꯑꯃꯁꯨꯡ ꯃꯥ ꯑꯜꯂꯥꯕꯨ ꯀꯤꯖꯅꯕ꯫ ꯃꯉꯣꯟꯗꯅꯤ, ꯍꯥꯏꯗꯤ ꯑꯜꯂꯥꯗꯅꯤ, ꯅꯈꯣꯏꯕꯨ ꯑꯃꯨꯛ ꯈꯣꯝꯖꯤꯟꯕꯤꯒꯗꯕꯗꯨ꯫ ꯑꯜꯂꯥꯒꯤ ꯃꯅꯥꯛꯇꯁꯨ ꯈꯣꯝꯖꯤꯟꯒꯗꯕ, ꯑꯜꯂꯥꯅꯁꯨ ꯁꯦꯝꯃꯛꯏꯕ, ꯑꯜꯂꯥꯅꯁꯨ ꯈꯨꯗꯤꯡꯃꯛ ꯑꯩꯈꯣꯏꯁꯤ ꯄꯨꯟꯁꯤꯁꯤ ꯂꯦꯜꯍꯜꯂꯤ ꯃꯑꯣꯡꯁꯦ ꯑꯜꯂꯥꯅ ꯁꯤꯜꯂꯛꯏꯕ꯫ ꯑꯗꯨꯏꯗꯨꯒ ꯑꯜꯂꯥ ꯈꯛꯀꯤ ꯍꯥꯏꯕꯗꯨ ꯏꯟꯒꯗꯕ ꯅꯠꯇ꯭ꯔꯕ ꯑꯩꯈꯣꯏꯁꯦ? ꯁꯤꯔꯛ ꯇꯧꯔꯣꯏꯗꯕ ꯅꯠꯇ꯭ꯔꯕ? ꯈꯣꯝꯖꯤꯟꯒꯗꯕ, ꯃꯉꯣꯟꯗ ꯍꯟꯒꯗꯕ, ꯃꯥꯒꯤ ꯄꯟꯊꯨꯡꯐꯝꯗꯨ ꯅꯈꯣꯏ ꯑꯗꯨ ꯑꯣꯏꯒꯗꯕ, ꯁꯤ ꯑꯗꯨꯝ ꯇꯣꯏꯅ ꯌꯥꯎꯗ꯭ꯔꯣ? ꯑꯗꯨꯗꯤ ꯁꯤ ꯈꯛꯇ ꯄꯥꯏꯌꯨ ꯍꯥꯏꯔꯤꯃꯦꯕ, ꯃꯔꯨ ꯑꯣꯏꯅ꯫ ꯍꯥꯏꯌꯨ ꯍꯥꯏꯕꯗꯨꯒ ꯃꯔꯤ ꯂꯩꯅꯩꯀꯣ ꯁꯤꯁꯨ꯫ ꯂꯩꯅꯔꯤꯃꯤ꯫ ꯍꯥꯏꯌꯨ, ꯍꯥꯏꯌꯨ ꯍꯥꯏꯁꯦ ꯁꯤꯁꯨ ꯍꯥꯏꯌꯣꯕ꯫ ꯅꯃꯥꯖ ꯀꯥꯌꯝ ꯇꯧ, ꯑꯜꯂꯥꯕꯨ ꯀꯤꯌꯨ ꯍꯥꯏꯕꯁꯦ ꯍꯥꯏꯌꯣꯕ꯫ ꯂꯦꯞꯇꯅ ꯅꯃꯥꯖ ꯁꯣꯟꯅꯕ ꯑꯃꯁꯨꯡ ꯃꯥꯕꯨ ꯀꯤꯖꯅꯕ꯫ ꯃꯁꯛ ꯈꯪꯗꯕꯁꯨ ꯅꯠꯇꯦ, ꯑꯜꯂꯥꯗꯨꯒꯤ ꯃꯅꯥꯛꯇ ꯑꯩꯈꯣꯏ ꯍꯟꯖꯤꯟꯒꯗꯧꯔꯤꯅꯤ꯫ ꯑꯩꯈꯣꯏ ꯁꯤꯔ ꯃꯇꯨꯡ ꯑꯜꯂꯥꯒꯤ ꯃꯅꯥꯛꯇ ꯈꯪꯉꯤꯕ꯫ ꯍꯟꯖꯤꯟꯒꯗꯧꯔꯤꯅꯤ ꯍꯥꯏꯕꯁꯦ ꯁꯤꯁꯨ ꯍꯥꯏꯌꯣ꯫ ꯃꯥꯅꯅꯤ ꯑꯁꯃꯥꯟꯁꯤꯡ ꯑꯃꯁꯨꯡ ꯄ꯭ꯔꯤꯊꯤꯕꯤꯕꯨ ꯁꯦꯝꯕꯤꯈꯤꯕꯗꯨ ꯑꯆꯨꯝꯕꯒ ꯂꯣꯏꯅꯅ꯫ ꯇꯨ ꯁꯤꯒꯤ ꯑꯥꯌꯥꯠꯁꯤ ꯌꯥꯝ ꯑꯆꯧꯕ ꯗꯂꯤꯜꯅꯤ ꯁꯤ, ꯀꯨꯔꯥꯟꯒꯤ ꯃꯐꯝ ꯈꯨꯗꯤꯡꯃꯛꯇ ꯐꯣꯡꯅ ꯌꯥꯎꯕꯁꯤ꯫ ꯑꯜꯂꯥ ꯈꯛꯇ ꯂꯥꯠꯀꯗꯕꯅꯤ ꯍꯥꯏꯕꯒꯤ ꯑꯆꯧꯕ ꯗꯂꯤꯜ ꯑꯃꯅꯦꯕ, ꯇꯣꯏꯅ ꯇꯣꯏꯅ ꯌꯥꯎꯕ ꯑꯥꯌꯥꯠꯅꯤ ꯁꯤ꯫ ꯃꯥꯅꯅꯤ ꯑꯁꯃꯥꯟꯁꯤꯡ ꯑꯃꯁꯨꯡ ꯄ꯭ꯔꯤꯊꯤꯕꯤꯕꯨ ꯁꯦꯝꯕꯤꯈꯤꯕꯗꯨ ꯑꯆꯨꯝꯕꯒ ꯂꯣꯏꯅꯅ, ꯅꯨꯃꯤꯠ ꯑꯗꯨꯗ ꯃꯥꯅ ꯑꯣꯏꯔꯣ ꯍꯦꯛ ꯍꯥꯏꯕꯗ ꯃꯗꯨ ꯍꯦꯛꯇ ꯑꯣꯏꯒꯗꯕꯅꯤ꯫ ꯃꯥꯒꯤ ꯋꯥꯍꯩꯗꯤ ꯑꯆꯨꯝꯕꯅꯤ꯫ ꯁꯥꯁꯟ ꯄꯨꯝꯅꯃꯛ ꯃꯥꯒꯤꯅꯤ꯫ ꯄꯦꯔꯦ ꯁꯤꯡꯒꯥ ꯈꯣꯡꯂꯛꯄ ꯅꯨꯃꯤꯠꯇꯨꯗꯗꯤ, ꯄꯦꯔꯦ ꯁꯤꯡꯒꯥ ꯈꯣꯡꯂꯛꯄ ꯅꯨꯃꯤꯠꯇꯣ, ꯑꯗꯨꯗꯗꯤ ꯁꯥꯁꯟ ꯄꯨꯝꯅꯃꯛ ꯃꯥꯒꯤ ꯑꯣꯏꯈ꯭ꯔꯅꯤ꯫ ꯈꯪꯕꯤꯕꯅꯤ ꯃꯥꯗꯤ ꯑꯔꯣꯟꯕ ꯑꯃꯁꯨꯡ ꯑꯐꯣꯡꯕ ꯑꯅꯤꯃꯛꯄꯨ꯫ ꯃꯥꯗꯤ ꯑꯁꯤꯡꯕꯗꯨꯅꯤ, ꯄꯨꯝꯅꯃꯛꯀꯤ ꯄꯥꯎ ꯐꯪꯂꯤꯕꯗꯨꯅꯤ꯫ ꯂꯤꯌꯨ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯏꯕ꯭ꯔꯥꯍꯤꯝꯅ ꯃꯥꯒꯤ ꯃꯄꯥ ꯑꯥꯖꯔꯗ ꯍꯥꯏꯈꯤꯕꯗꯨ, ꯅꯪꯅ ꯂꯧꯕ꯭ꯔꯥ ꯃꯨꯔꯇꯤꯁꯤꯡꯕꯨ ꯂꯥꯏ ꯑꯣꯏꯅ? ꯇꯁꯦꯡꯅꯃꯛ ꯑꯩꯅ ꯎꯔꯦ ꯅꯪ ꯑꯃꯁꯨꯡ ꯅꯪꯒꯤ ꯃꯤꯁꯤꯡꯕꯨ ꯃꯌꯦꯛ ꯁꯦꯡꯂꯕ ꯑꯔꯥꯟꯕꯗ ꯂꯩꯕ꯫ ꯏꯕ꯭ꯔꯥꯍꯤꯝꯒꯤ ꯃꯄꯥꯒꯤ ꯋꯥꯔꯤ ꯑꯃꯨꯛ ꯑꯜꯂꯥꯅ ꯑꯩꯈꯣꯏꯗ ꯈꯪꯍꯜꯂꯛꯏꯁꯤ꯫ ꯁꯤꯗ ꯀꯔꯤ ꯄꯥꯎꯇꯥꯛ ꯐꯪꯕꯅꯣ ꯌꯦꯡꯒꯗꯕꯅꯤ꯫ ꯑꯁꯨꯝꯅ ꯑꯜꯂꯥꯅ ꯎꯠꯄꯤꯈꯤ ꯏꯕ꯭ꯔꯥꯍꯤꯝꯗ ꯑꯁꯃꯥꯟꯁꯤꯡ ꯑꯃꯁꯨꯡ ꯄ꯭ꯔꯤꯊꯤꯕꯤꯒꯤ ꯂꯩꯕꯥꯛꯁꯤꯡꯕꯨ ꯃꯥꯅ ꯑꯣꯏꯖꯅꯕ ꯆꯦꯠꯅ ꯊꯥꯖꯕꯁꯤꯡꯒꯤ ꯃꯅꯨꯡꯗꯒꯤ ꯑꯃ꯫ ꯑꯗꯨ ꯃꯦꯔꯥꯖ ꯃꯑꯣꯡꯗ ꯀꯥꯍꯟꯈꯤꯕ꯫ ꯏꯕ꯭ꯔꯥꯍꯤꯝꯗ ꯎꯠꯈꯤꯕꯗꯨ ꯑꯁꯃꯥꯟ꯫ ꯃꯦꯔꯥꯖꯅꯦꯕ ꯑꯩꯈꯣꯏꯅ ꯍꯧꯖꯤꯛ ꯃꯪꯗ ꯎꯍꯟꯕ ꯃꯦꯔꯥꯖꯗꯣ꯫ ꯑꯗꯨꯃꯥꯏꯅ꯫ ꯁꯤꯁꯨ ꯃꯦꯔꯥꯖ ꯑꯃꯅꯦꯕ꯫ ꯏꯕ꯭ꯔꯥꯍꯤꯝꯗ ꯂꯣꯏꯅ ꯃꯂꯀꯨꯠꯇꯗꯤ ꯃꯊꯛꯀꯤ ꯁꯔꯀꯥꯔ, ꯃꯂꯀꯨꯠꯇꯗꯤ ꯃꯊꯛꯀꯤ ꯁꯔꯀꯥꯔ, ꯑꯁꯃꯥꯅꯤ ꯁꯔꯀꯥꯔ, ꯑꯁꯃꯥꯅꯤ ꯁꯔꯀꯥꯔ꯫ ꯍꯥꯏꯕꯅꯦꯕ꯫ ꯑꯗꯨ ꯁꯜꯇꯅꯠꯇ ꯇꯧꯔꯤꯕ ꯃꯑꯣꯡꯁꯤ ꯀꯔꯤ ꯀꯔꯤꯅꯣ, ꯖꯟꯅꯠ ꯀꯔꯤꯅꯣ, ꯗꯣꯖꯈ ꯀꯔꯤꯅꯣ, ꯑꯗꯒꯤ ꯖꯟꯅꯠꯇ ꯂꯩꯒꯗꯕꯅ ꯀꯔꯝꯕ ꯃꯤ ꯂꯩꯅꯤ ꯀꯔꯤ ꯍꯥꯏꯕꯅꯆꯤꯡꯕꯁꯤ ꯑꯁꯤ ꯂꯣꯏꯅ ꯎꯍꯜꯂꯦꯕ ꯃꯉꯣꯟꯗ꯫ ꯃꯁꯤ ꯀꯔꯤꯒꯤꯅꯣ ꯍꯥꯏꯗ, ꯂꯤꯌꯀꯨꯅ ꯃꯤꯅꯜ ꯃꯨꯀꯤꯅꯤꯟ, ꯃꯁꯥ ꯍꯥꯟꯅ ꯊꯥꯖꯅꯕ꯫ ꯃꯁꯥ ꯊꯥꯖꯔꯛꯅꯕ꯫ ꯃꯁꯥ ꯊꯥꯖꯔꯗꯤ ꯇꯕ꯭ꯂꯤꯛ ꯇꯧꯕꯗ ꯂꯥꯏꯔꯗ꯭ꯔꯥ, ꯑꯩ ꯎꯔꯛꯑꯝꯃꯤ ꯍꯥꯏꯗꯧꯕ ꯅꯠꯇ꯭ꯔꯣ? ꯑꯗꯨꯅ ꯀꯨꯞꯁꯤꯜꯂꯛꯂꯕꯗ ꯃꯥꯕꯨ ꯑꯍꯤꯡꯅ ꯃꯥꯅ ꯎꯈꯤ ꯊꯋꯥꯟꯃꯤꯆꯥꯛ ꯑꯃ꯫ ꯃꯥꯅ ꯍꯥꯏꯈꯤ, "ꯃꯁꯤ ꯑꯩꯒꯤ ꯔꯕꯅꯤ"꯫ ꯑꯗꯨꯕꯨ ꯃꯗꯨꯅ ꯇꯥꯈ꯭ꯔꯕꯗ ꯃꯥꯅ ꯍꯥꯏꯈꯤ, "ꯄꯥꯝꯖꯗꯦ ꯑꯩꯅ ꯇꯥꯕ ꯅꯥꯏꯕꯁꯤꯡꯕꯨ"꯫ ꯁꯤꯁꯤꯗꯅꯦ ꯌꯥꯝꯅ ꯃꯨꯟꯅ ꯈꯟꯊꯒꯗꯕꯅꯤ꯫ ꯁꯤ ꯑꯌꯥꯠꯁꯤꯡꯁꯤ ꯃꯊꯪ ꯃꯊꯪ ꯍꯥꯏꯔꯛꯀꯦꯗꯧꯔꯁꯤ꯫ ꯃꯥꯅ ꯁꯤꯗ ꯀꯣꯛ ꯊꯥꯊꯔꯤꯕ ꯅꯠꯇ꯭ꯔꯣ? ꯈꯟꯊꯔꯤꯃꯦꯕ ꯕꯨꯙꯤ꯫ ꯑꯗꯨꯗ ꯈꯟꯊꯕꯇ ꯅꯠꯇꯅ ꯑꯜꯂꯥꯒꯤ ꯗꯂꯤꯜꯗꯨꯁꯨ ꯆꯦꯛ ꯇꯧꯔꯤꯃꯦꯕ꯫ ꯃꯉꯣꯟꯗ ꯎꯠꯈꯤꯕꯗꯣ ꯍꯧꯖꯤꯛ ꯃꯦꯔꯥꯖꯗ ꯑꯃ ꯎꯠꯈꯤꯕꯗꯣ, ꯑꯗꯨꯒꯤ ꯗꯂꯤꯜ ꯁꯨꯔꯗꯨ ꯃꯥ ꯆꯦꯛ ꯇꯧꯔꯒꯅꯦ ꯃꯥꯅ ꯈꯟꯊꯔꯛꯏꯁꯤ꯫ ꯗꯨꯅꯤꯌꯥꯒꯤꯁꯨ ꯑꯣꯏꯅ ꯂꯧꯁꯤꯡꯁꯨ꯫ ꯍꯥꯏꯗꯤ ꯃꯥꯅ ꯊꯋꯥꯟꯃꯤꯆꯥꯛꯇꯣ ꯁꯤ ꯑꯣꯏꯔꯅꯤ ꯔꯕꯁꯤ ꯍꯥꯏꯕ ꯀꯥꯟꯗ, ꯑꯗꯨꯅ ꯑꯃꯨꯛꯀ ꯑꯁꯣꯏꯕ ꯑꯃ ꯎꯔꯛꯄ ꯀꯥꯟꯗ ꯁꯤꯗꯤ ꯑꯣꯏꯐꯝ ꯊꯣꯛꯇꯦ, ꯍꯥꯏꯗꯤ ꯆꯥꯟꯅꯔꯛꯇ꯭ꯔꯦꯕ ꯗꯂꯤꯜꯗꯣ꯫ ꯑꯗꯨꯒ ꯃꯥꯅ ꯎꯕꯗ ꯊꯥ ꯊꯣꯔꯛꯄ, ꯃꯥꯅ ꯍꯥꯏꯈꯤ, "ꯃꯁꯤ ꯑꯩꯒꯤ ꯔꯕꯅꯤ"꯫ ꯑꯗꯨꯕꯨ ꯃꯗꯨꯅ ꯑꯃꯨꯛ ꯇꯥꯈ꯭ꯔꯕꯗ ꯃꯥꯅ ꯍꯥꯏꯈꯤ, "ꯂꯝꯖꯤꯡꯕꯤꯗ꯭ꯔꯕꯗꯤ ꯑꯩꯕꯨ ꯑꯩꯒꯤ ꯔꯕꯅ ꯁꯣꯏꯗꯅꯃꯛ ꯌꯥꯎꯈ꯭ꯔꯒꯅꯤ ꯑꯩ ꯂꯪꯐꯩꯅꯈ꯭ꯔꯕ ꯃꯤꯁꯤꯡꯒꯤ ꯃꯅꯨꯡꯗ"꯫ ꯑꯩꯈꯣꯏ ꯍꯧꯖꯤꯛꯀꯤ ꯃꯇꯝꯁꯤꯗ ꯁꯥꯏꯟꯁꯅ ꯇꯝꯃꯤꯕ, ꯊꯤꯖꯤꯜꯂꯤꯕ ꯑꯃ ꯑꯃ, ꯑꯗꯨꯒꯤ ꯃꯑꯣꯡꯗꯅꯦ ꯃꯥꯅ ꯈꯟꯊꯔꯤꯁꯤ꯫ ꯊꯤꯖꯤꯜꯂꯛꯏꯃꯦꯕ꯫ ꯔꯕꯁꯤ ꯀꯅꯥꯅꯣ, ꯃꯄꯨꯁꯤ ꯀꯅꯥꯅꯣ? ꯁꯤꯁꯤꯅꯦꯕ ꯑꯜꯂꯥꯅ ꯂꯧꯁꯤꯡ ꯑꯩꯈꯣꯏꯗ ꯇꯥꯛꯏꯁꯤ, ꯈꯟꯊꯧ ꯊꯤꯌꯨ ꯍꯥꯏꯕꯅꯦꯕ꯫ ꯑꯜꯂꯥꯍꯒꯤ ꯍꯨꯀꯨꯝꯅꯤ, ꯃꯥꯅꯕꯨ ꯍꯥꯏꯔꯗꯤ ꯆꯨꯝꯃꯦ ꯍꯥꯏꯕ ꯅꯠꯇꯦ꯫ ꯑꯗꯨꯒ ꯃꯥꯅ ꯎꯕꯗ ꯅꯨꯃꯤꯠꯅ ꯊꯣꯔꯛꯄ, ꯃꯥꯅ ꯍꯥꯏꯈꯤ, "ꯃꯁꯤ ꯑꯩꯒꯤ ꯔꯕꯅꯤ, ꯃꯁꯤꯅ ꯈ꯭ꯋꯥꯏꯗꯒꯤ ꯆꯥꯎꯏ꯫" ꯑꯁ, ꯁꯤꯅ ꯈ꯭ꯋꯥꯏꯗꯒꯤ ꯆꯥꯎꯔꯦ, ꯃꯁꯤ ꯑꯣꯏꯔꯅꯦꯅ ꯑꯃꯨꯛꯀ ꯍꯥꯏꯔꯦ꯫ ꯑꯗꯨꯕꯨ ꯃꯗꯨꯅ ꯇꯥꯈ꯭ꯔꯕꯗ ꯃꯥꯅ ꯍꯥꯏꯈꯤ, "ꯑꯣ ꯑꯩꯒꯤ ꯃꯤꯁꯤꯡ, ꯇꯁꯦꯡꯅꯃꯛ ꯑꯩ ꯆꯦꯟꯅꯖꯗꯕꯅꯤ ꯅꯈꯣꯏꯅ ꯇꯧꯔꯤꯕ ꯁꯤꯔꯛ ꯑꯗꯨꯗ꯫" ꯃꯥ ꯑꯗꯨꯁꯨ ꯑꯃꯨꯛꯀ ꯑꯗꯨꯁꯨ ꯑꯣꯏꯔꯝꯗ꯭ꯔꯦꯅ ꯃꯥ ꯀꯟꯊꯣꯛꯄ ꯍꯧꯔꯛꯑꯦ꯫ ꯇꯁꯦꯡꯅꯃꯛ ꯑꯩꯗꯤ ꯑꯣꯟꯁꯟꯖꯔꯦ ꯑꯩꯒꯤ ꯃꯥꯏ ꯑꯁꯃꯥꯟꯁꯤꯡ ꯑꯃꯁꯨꯡ ꯄ꯭ꯔꯤꯊꯤꯕꯤꯕꯨ ꯂꯩꯁꯦꯝꯕꯤꯈꯤꯕ ꯃꯄꯨ ꯑꯗꯨꯗ ꯑꯆꯨꯝꯕꯗ ꯅꯛꯁꯤꯟꯖꯗꯨꯅ꯫ ꯑꯩ ꯅꯠꯆꯗꯦ ꯃꯨꯁꯔꯤꯛꯁꯤꯡꯒꯤ ꯃꯅꯨꯡꯗꯒꯤ꯫ ꯃꯥ ꯁꯦꯔꯦꯟꯗꯔ ꯇꯧꯔꯛꯑꯦ꯫ ꯃꯥꯅ ꯉꯁꯥꯏ ꯊꯋꯥꯟꯃꯤꯆꯥꯛꯇ ꯅꯩꯅꯔꯨꯔꯦ, ꯊꯥꯗ ꯅꯩꯅꯔꯨꯔꯦ, ꯅꯨꯃꯤꯠꯇ ꯅꯩꯅꯔꯨꯔꯦ꯫ ꯑꯗꯨꯒꯤ ꯃꯇꯨꯡꯗ ꯑꯃꯨꯛꯀ ꯁꯦꯔꯦꯟꯗꯔ ꯇꯧꯔꯛꯏꯃꯤ꯫ ꯑꯜꯂꯥꯗꯁꯨ ꯃꯥꯅ ꯃꯇꯦꯡ ꯑꯃ ꯅꯤꯈ꯭ꯔꯦ꯫ ꯃꯉꯣꯟꯗ ꯃꯔꯩ ꯌꯦꯠꯈꯤ ꯃꯥꯒꯤ ꯃꯤꯁꯤꯡꯅ꯫ ꯃꯥꯅ ꯍꯥꯏꯈꯤ, "ꯅꯈꯣꯏꯅ ꯌꯦꯠꯂꯤꯕ꯭ꯔꯥ ꯑꯩꯉꯣꯟꯗ ꯑꯜꯂꯥꯒꯤ ꯃꯇꯥꯡꯗ, ꯑꯜꯂꯥꯅ ꯑꯩꯕꯨ ꯂꯝꯖꯤꯡꯕꯤꯔꯕꯗ?" ꯑꯜꯂꯥꯅ ꯑꯩ ꯂꯝꯖꯤꯡꯕ ꯑꯃ ꯇꯥꯛꯑꯦ, ꯑꯗꯨ ꯂꯝꯖꯤꯡꯕ ꯂꯝꯕꯤ꯫ ꯑꯣꯟꯅ ꯇꯩꯅꯕꯗ ꯑꯩ ꯇꯧ ꯍꯥꯏꯔꯤꯕ꯭ꯔꯥ? ꯑꯩꯅ ꯀꯤꯗꯦ ꯅꯈꯣꯏꯅ ꯑꯜꯂꯥꯒ ꯂꯣꯏꯅꯍꯜꯂꯤꯕꯁꯤꯡꯗꯨꯕꯨ ꯃꯄꯨ ꯑꯣꯏꯕꯗ꯫ ꯀꯔꯤꯁꯨ ꯊꯣꯛꯂꯣꯏ ꯑꯩꯉꯣꯟꯗ ꯑꯩꯒꯤ ꯔꯕꯅ ꯅꯤꯡꯕꯤꯕꯗꯨ ꯅꯠꯇꯅ꯫ ꯁꯤ ꯃꯥꯒꯤ ꯑꯆꯦꯠꯄ ꯇꯧꯍꯤꯗꯀꯤ ꯀꯔꯤ ꯑꯃꯅꯤ ꯁꯤꯒꯤ ꯑꯥꯌꯠꯁꯦ꯫ ꯄꯨꯡꯀꯣꯏ ꯍꯦꯛ ꯀꯣꯏꯁꯤꯟꯕꯤꯕꯅꯤ ꯑꯩꯒꯤ ꯔꯕꯅ ꯄꯣꯠ ꯈꯨꯗꯤꯡꯃꯛꯄꯨ ꯃꯥꯒꯤ ꯒ꯭ꯌꯥꯟꯅ, ꯅꯈꯣꯏꯕꯨ ꯈꯟꯊꯔꯔꯣꯏꯗ꯭ꯔꯥ? ꯈꯟꯊꯔꯔꯣꯏꯗ꯭ꯔꯥ ꯍꯥꯏꯁꯤꯅ, ꯍꯣꯏ, ꯑꯀꯜ ꯂꯧꯁꯤꯡ ꯕꯨଦ୍ꯙꯤꯗꯨ ꯊꯥꯊꯔꯔꯣꯏꯗ꯭ꯔꯥ, ꯇꯝꯃꯔꯣꯏꯗ꯭ꯔꯥ ꯍꯥꯏꯕ? ꯊꯤꯔꯔꯣꯏꯗ꯭ꯔꯥ ꯏꯕ꯭ꯔꯥꯍꯤꯝꯅ ꯍꯥꯏꯔꯤ꯫ ꯃꯤꯁꯤꯡꯗꯨꯁꯨ ꯆꯦꯂꯦꯟꯖ ꯇꯧꯔꯛꯏꯅꯤ꯫ ꯏꯕ꯭ꯔꯥꯍꯤꯝꯅ ꯍꯥꯏꯔꯤꯁꯤ ꯑꯜꯂꯥꯅ ꯍꯥꯏꯍꯜꯂꯤꯕꯅꯤ꯫ ꯑꯜꯂꯥꯅ ꯍꯥꯏꯍꯜꯂꯤꯃꯤ꯫ ꯀꯔꯝꯅ ꯑꯩꯅ ꯀꯤꯒꯗꯧꯔꯤꯕ? ꯅꯈꯣꯏꯅ ꯃꯥꯒ ꯂꯣꯏꯅꯍꯜꯂꯤꯕꯁꯤꯡꯗꯨꯕꯨ ꯅꯈꯣꯏꯅꯗꯤ ꯀꯤꯗ꯭ꯔꯒ, ꯑꯇꯣꯞꯄꯕꯨ ꯑꯜꯂꯥꯒ ꯂꯣꯏꯅꯍꯟꯕꯗ꯫ ꯑꯜꯂꯥꯍꯅ ꯊꯥꯗꯈꯤꯕ ꯂꯩꯇꯅ ꯅꯈꯣꯏꯗ ꯃꯗꯨꯒꯤ ꯑꯙꯤꯀꯥꯔ꯫ ꯅꯈꯣꯏꯅꯗꯤ ꯑꯗꯨ ꯆꯥꯎꯕ ꯃꯄꯨꯗꯨ ꯀꯤꯗ꯭ꯔꯦ, ꯑꯩ ꯅꯈꯣꯏꯅ ꯃꯄꯨꯗꯨ ꯅꯠꯇꯕꯗꯨ ꯀꯤꯕꯤꯒꯗ꯭ꯔꯥ ꯁꯤꯅꯦ꯫ ꯀꯔꯝꯍꯥꯏꯅ ꯀꯤꯗꯧꯔꯤꯕ? ꯑꯜꯂꯥꯍꯅꯁꯨ ꯑꯗꯨꯒꯤ ꯑꯙꯤꯀꯥꯔ ꯑꯝꯇ, ꯗꯂꯤꯜ ꯑꯝꯇꯁꯨ ꯄꯤꯔꯛꯇꯕ, ꯅꯈꯣꯏꯅ ꯆꯠꯂꯤꯕ ꯙꯔꯃꯁꯦ ꯆꯨꯝꯃꯦ ꯍꯥꯏꯕꯒꯤ꯫ ꯑꯜꯂꯥꯍ ꯆꯨꯝꯃꯦ ꯍꯥꯏꯕꯒꯤ ꯅꯈꯣꯏ ꯑꯩꯉꯣꯟꯗꯗꯤ ꯃꯤꯅ ꯎꯍꯜꯂꯦ, ꯈꯪꯍꯜꯂꯦ꯫ ꯑꯗꯨꯒ ꯀꯃꯥꯏꯅ ꯀꯤꯗꯧꯔꯤꯃꯣꯕ? ꯑꯗꯨꯅ ꯑꯩꯈꯣꯏ ꯀꯥꯡꯂꯨꯞ ꯑꯅꯤꯁꯤꯒꯤ ꯃꯅꯨꯡꯗꯒꯤ ꯀꯔꯝꯕꯅ ꯍꯦꯟꯅ ꯍꯛ ꯂꯩꯕꯒꯦ, ꯁꯣꯏ ꯉꯥꯝꯗꯕꯒꯤ ꯅꯈꯣꯏꯅ ꯈꯪꯖꯔꯕꯗꯤ꯫ ꯁꯤ ꯑꯜꯂꯥꯍꯅ ꯍꯥꯏꯕ ꯋꯥꯍꯩꯁꯨ ꯑꯣꯏꯕ ꯌꯥꯏ, ꯑꯗꯒꯤ ꯏꯕ꯭ꯔꯥꯍꯤꯝꯅ ꯍꯥꯏꯈꯤꯕ ꯋꯥꯍꯩꯁꯨ ꯑꯣꯏꯕ ꯌꯥꯏ꯫ ꯁꯤ ꯍꯣꯡꯗꯦꯕ ꯁꯤꯗ꯫ ꯑꯗꯨꯅꯗꯤ ꯀꯥꯡꯕꯨ ꯑꯅꯤꯁꯤ ꯃꯅꯨꯡꯗ ꯑꯆꯨꯝꯕ ꯆꯠꯄ ꯀꯥꯡꯕꯨ ꯑꯃ, ꯁꯤꯔꯛ ꯇꯧꯕ ꯀꯥꯡꯕꯨ ꯑꯃ ꯂꯩꯔꯦ, ꯁꯤꯔꯛ ꯇꯧꯗꯅ ꯂꯩꯕ ꯀꯥꯡꯕꯨ ꯑꯃ ꯂꯩꯔꯦ꯫ ꯑꯅꯤꯁꯤ ꯃꯅꯨꯡꯗ ꯀꯅꯥꯅ ꯆꯨꯝꯐꯝ ꯊꯣꯛꯑꯦ ꯍꯥꯏꯕ ꯈꯟ ꯇꯧꯔꯁꯤꯅꯦꯕ꯫ ꯏꯕ꯭ꯔꯥꯍꯤꯝꯅ ꯍꯥꯏꯈꯤꯕ ꯋꯥꯍꯩꯗꯨ ꯑꯜꯂꯥꯍꯅ ꯅꯀꯜ ꯇꯧꯔꯁꯨ ꯑꯜꯂꯥꯍꯅꯁꯨ ꯍꯥꯏꯔꯤꯕ ꯋꯥꯍꯩꯅꯦ꯫ ꯁꯤꯒꯤ ꯑꯥꯌꯥꯠꯁꯤꯡꯁꯤ ꯏꯁꯥ ꯏꯁꯥꯅ ꯈꯟꯊꯒꯗꯕꯅꯤ, ꯌꯥꯝꯅ ꯂꯧꯁꯤꯡ ꯋꯥꯡꯕ ꯑꯥꯌꯥꯠ ꯉꯥꯛꯇꯅꯤ꯫ ꯇꯥꯜꯂꯝꯃꯨ ꯅꯈꯣꯏꯅ ꯏꯜꯃ ꯂꯩ ꯇꯥꯕ꯫ ꯏꯜꯃ ꯇꯝꯕꯒꯤ ꯃꯇꯥꯡꯗꯁꯨ ꯌꯥꯝꯅ ꯋꯥꯡꯕ, ꯑꯥꯔꯊ ꯋꯥꯡꯕ ꯄꯣꯠ ꯉꯥꯛꯇꯅꯤ꯫ ꯏꯕ꯭ꯔꯥꯍꯤꯝ ꯑꯂꯩꯍꯤꯁꯁꯂꯥꯝꯅ ꯃꯁꯥꯅ ꯈꯟꯊꯔꯒ ꯃꯥ ꯅꯣꯂꯦꯖ ꯊꯤꯅꯔꯝꯃꯤꯕ ꯌꯥꯏꯑꯕ ꯃꯄꯨꯒꯤ ꯃꯇꯥꯡꯗ꯫ ꯃꯥꯅ ꯑꯑꯣꯏꯕ ꯑꯣꯏꯅ ꯃꯄꯨ ꯁꯦꯝꯕ ꯑꯃ ꯂꯩ, ꯑꯗꯨ ꯀꯤꯕꯗꯒꯤ ꯊꯤꯅꯔꯝꯕ ꯑꯣꯏꯕ ꯌꯥꯏ, ꯑꯜꯂꯥꯍꯅ ꯍꯥꯏꯍꯜꯂꯝꯕ ꯌꯥꯏ꯫ ꯌꯥꯝ ꯈꯟꯊꯕ ꯌꯥꯕ ꯑꯥꯌꯥꯠꯅꯤ꯫ ꯅꯠꯇ꯭ꯔꯒ ꯀꯣꯏꯁꯟ ꯑꯣꯏꯔꯁꯨ ꯌꯥꯏ꯫ ꯀꯣꯏꯁꯟ ꯑꯣꯏꯔꯁꯨ ꯌꯥꯏ꯫ ꯅꯠꯇꯦ꯫ ꯑꯗꯨꯗꯒꯤ ꯃꯌꯥꯝꯗ ꯎꯠꯄ꯫ ꯌꯥꯝ ꯃꯔꯨ ꯑꯣꯏꯕ ꯑꯃ ꯁꯤꯗ ꯅꯣꯡꯃꯗ ꯎꯠꯄ ꯅꯠꯇꯦ, ꯁꯤꯒꯤ ꯅꯣꯡꯃꯗ ꯅꯠꯇꯦ꯫ ꯅꯨꯃꯤꯠ, ꯊꯥ, ꯊꯋꯥꯟꯃꯤꯆꯥꯛꯁꯤꯕꯨ ꯅꯣꯡꯃꯗ ꯍꯦꯛꯇ ꯄꯨꯟꯅ ꯃꯌꯥꯝꯁꯤ ꯀꯣꯟꯁꯤꯜꯂꯒ ꯎꯍꯟꯒꯗ꯭ꯔꯥ ꯃꯥꯅ? ꯇꯞ ꯇꯞꯅ ꯑꯜꯂꯥꯍꯅ ꯇꯥꯛꯏ꯫ ꯃꯥꯅ ꯇꯧꯈꯤꯕ ꯃꯈꯩꯗꯨꯅꯦꯕ ꯁꯤ꯫ ꯑꯗꯨꯗꯩ ꯑꯃꯅ ꯍꯥꯟꯅꯗꯩ ꯆꯠꯅꯔꯝꯃꯤ ꯃꯌꯥꯝꯁꯤ, ꯑꯩꯁꯤ ꯒ꯭ꯌꯥꯟ ꯂꯧꯁꯤꯡ ꯂꯥꯛꯑꯦ, ꯂꯥꯏꯔꯤꯛ ꯇꯝꯃꯦ, ꯃꯤꯠ ꯄꯥꯡꯉꯦ, ꯎꯔꯦ, ꯗꯨꯅꯤꯌꯥ ꯐꯥꯎꯅꯔꯦꯗꯅ꯫ ꯑꯗꯨ ꯙꯔꯃꯗꯤ ꯏꯄꯥ ꯏꯄꯨꯅ ꯆꯠꯅꯕ ꯑꯃ ꯄꯥꯏꯔꯒ ꯑꯗꯨꯝ ꯑꯩꯁꯨ ꯂꯩꯌꯦꯕ꯫ ꯁꯤꯅ ꯑꯩꯈꯣꯏꯒꯤ ꯆꯠꯅꯕꯤꯅꯤ, ꯑꯁꯤꯅ ꯑꯁꯣꯝꯒꯤꯅꯤ꯫ ꯌꯥꯝ ꯀꯟꯅ ꯌꯦꯠꯅꯈꯤꯕ ꯌꯥꯅꯦꯕ ꯁꯤ꯫ ꯑꯗꯨꯒꯤ ꯆꯠꯅꯕꯤ ꯃꯌꯥꯝꯗꯣ ꯀꯔꯤꯒꯨꯝꯕ ꯑꯩꯅ ꯑꯗꯨꯒꯤ ꯗꯂꯤꯜ ꯑꯃ ꯑꯩꯒꯤ ꯀꯣꯛꯁꯤꯗ ꯐꯪꯉꯛꯇ꯭ꯔꯗꯤ, ꯑꯗꯨꯏꯗꯨ ꯀꯔꯥꯏ, ꯅꯈꯣꯏꯅ ꯆꯠꯂꯤꯕ ꯙꯔꯃꯁꯤ ꯀꯔꯝꯕ ꯃꯄꯨꯅ ꯀꯔꯤ ꯍꯥꯏꯔꯛꯄ ꯗꯂꯤꯜꯅꯣ ꯊꯤꯗꯣꯛꯄ ꯌꯥꯏ꯫ ꯑꯩꯈꯣꯏꯅ ꯂꯥꯠꯂꯤ ꯃꯄꯨꯗꯨꯅ ꯀꯔꯝꯕ ꯃꯐꯝꯗ, ꯏꯃꯨꯡ ꯃꯅꯨꯡꯗ ꯀꯗꯥꯏꯗ ꯍꯥꯟꯅ ꯍꯥꯏꯔꯛꯄꯅꯣ? ꯅꯩꯔ ꯃꯇꯨꯡꯗꯅꯦꯕ ꯃꯥꯅ ꯇꯧꯔꯛꯏ, ꯃꯄꯥꯟ ꯐꯥꯎꯔꯛꯏꯁꯦ꯫ ꯏꯃꯨꯡ ꯃꯅꯨꯡꯗ ꯂꯩꯔ ꯃꯇꯨꯡ ꯌꯥꯗ꯭ꯔꯦꯗꯅ, ꯌꯥꯔꯛꯇ꯭ꯔ ꯃꯇꯝꯗ ꯃꯌꯥꯝꯗ ꯄꯕ꯭ꯂꯤꯛꯇ ꯇꯧꯔꯛꯏꯅꯦ꯫ ꯑꯩꯈꯣꯏ ꯇꯧꯔꯤꯗꯨ ꯁꯣꯏꯔꯦꯅ ꯄꯣꯠꯇꯨ ꯇꯧꯔꯛꯏ꯫ ꯍꯥꯏꯗꯤ ꯃꯈꯣꯏꯅ ꯇꯧꯔꯤꯕ ꯃꯌꯥꯝ, ꯆꯠꯅꯕꯤ ꯃꯌꯥꯝ ꯇꯧꯔꯤꯕ ꯂꯥꯠꯂꯤꯕꯗꯣ, ꯑꯗꯨꯒꯤ ꯃꯥꯅ, ꯍꯥꯏꯗꯤ ꯑꯜꯂꯥꯍꯅ ꯊꯥꯗꯈꯤꯕ ꯂꯩꯇꯅ ꯅꯈꯣꯏꯗ ꯃꯗꯨꯒꯤ ꯑꯙꯤꯀꯥꯔ ꯍꯥꯏꯔꯤꯁꯤ꯫ ꯀꯅꯥꯒꯨꯝꯕ ꯑꯃ ꯆꯠꯅꯕꯤ ꯑꯃ ꯄꯥꯡꯊꯣꯛꯇꯅ ꯆꯠꯂꯝꯕ ꯙꯔꯃꯁꯤ, ꯑꯗꯨꯒꯤ ꯗꯂꯤꯜꯗꯣ, ꯑꯙꯤꯀꯥꯔꯗꯣ ꯍꯪꯕ ꯑꯃ ꯗꯔꯀꯥꯔ ꯂꯩꯌꯦꯕ, ꯊꯤꯗꯣꯛꯄ ꯑꯃ꯫ ꯊꯥꯖꯕꯁꯤꯡ ꯑꯃꯁꯨꯡ ꯃꯈꯣꯏꯒꯤ ꯊꯥꯖꯕ ꯑꯗꯨꯗ ꯑꯔꯥꯟꯕ ꯌꯥꯟꯁꯤꯟꯅꯗꯕꯁꯤꯡꯗꯨꯅꯤ ꯑꯁꯣꯏ ꯑꯉꯥꯝ ꯌꯥꯎꯗꯕ ꯑꯣꯏꯒꯗꯧꯔꯤꯕꯗꯨ, ꯃꯈꯣꯏꯗꯨ ꯂꯝꯖꯤꯡ ꯐꯪꯂꯕꯁꯤꯡꯅꯤ꯫ ꯆꯠꯀꯗꯕꯗꯤ ꯃꯈꯣꯏꯅꯦꯕ꯫ ꯊꯥꯖꯔꯕ ꯃꯇꯨꯡꯗꯅꯦ, ꯃꯈꯣꯏꯅ ꯊꯥꯖꯔꯤꯕꯗꯨꯗ ꯀꯔꯤ? ꯁꯤꯔꯛ ꯌꯥꯟꯁꯤꯟꯗ꯭ꯔꯕ꯫ ꯖꯨꯜꯝ ꯍꯥꯏꯁꯦ ꯁꯤꯔꯛ ꯑꯗꯨꯕꯨꯅꯦꯕ꯫ ꯑꯔꯥꯟꯕ ꯌꯥꯟꯁꯤꯟꯕ ꯍꯥꯏꯁꯦ ꯁꯤꯔꯛ ꯑꯗꯨꯕꯨꯅꯦꯕ꯫ ꯖꯨꯜꯝ ꯌꯥꯟꯁꯤꯟꯗ꯭ꯔꯕ꯫ ꯊꯥꯖꯔꯦꯕ ꯑꯜꯂꯥꯍꯁꯤꯕꯨ꯫ ꯑꯗꯨꯒ ꯃꯥ ꯊꯥꯖꯕ ꯀꯥꯟꯗ ꯃꯑꯣꯡ ꯆꯥꯅ ꯊꯥꯖꯗ꯭ꯔꯦꯕ꯫ ꯀꯔꯝꯅ ꯊꯥꯖꯔꯤ? ꯐꯂꯥꯅ ꯇꯧꯔꯤꯗꯨꯁꯨ ꯑꯗꯨꯁꯨ ꯑꯜꯂꯥꯍꯅ ꯇꯧꯍꯜꯂꯤꯅꯤ, ꯑꯗꯨꯅ ꯑꯁꯤꯕꯨꯁꯨ ꯃꯥꯅ ꯍꯥꯏꯕꯁꯨ ꯈꯔ ꯏꯟꯒꯗꯕꯅꯤ ꯍꯥꯏꯕꯅꯆꯤꯡꯕ ꯁꯨꯃꯥꯏꯅ ꯃꯌꯥꯝ ꯍꯥꯏꯅꯔꯤꯗꯅ꯫ ꯑꯗꯨꯒꯤꯗꯨꯅꯦꯕ, ꯑꯗꯨꯒꯤ ꯃꯌꯥꯝꯗꯨ ꯌꯥꯟꯁꯤꯟꯅꯗ꯭ꯔꯕ꯫ ꯑꯗꯨ ꯑꯣꯏꯔꯗꯤ ꯁꯥꯟꯇꯤ ꯍꯥꯏꯕꯗꯨ ꯐꯪꯒꯅꯤ, ꯖꯟꯅꯠ ꯐꯪꯕ ꯑꯣꯏꯅꯤ꯫ ꯑꯗꯨ ꯅꯠꯇ꯭ꯔꯗꯤ ꯊꯥꯖꯔꯁꯨ, ꯑꯜꯂꯥꯍꯕꯨ ꯊꯥꯖꯔꯁꯨ, ꯃꯨꯁꯜꯃꯥꯟ ꯑꯣꯏꯗꯅ ꯂꯩꯔꯁꯨ, ꯁꯤꯔꯛ ꯌꯥꯟꯈ꯭ꯔꯗꯤ ꯖꯟꯅꯠ ꯆꯠꯂꯣꯏ ꯍꯥꯏ꯫ ꯌꯥꯔꯣꯏ꯫ ꯑꯗꯨ ꯁꯦꯡꯅꯁꯨ ꯍꯥꯏꯔꯦꯗꯅ ꯑꯃꯔꯣꯝꯗ꯫ ꯁꯤꯔꯛꯀꯤ ꯋꯥꯕꯨ ꯍꯦꯛ ꯌꯥꯎꯈ꯭ꯔꯕ ꯃꯤꯗꯨ ꯖꯟꯅꯠ ꯆꯠꯂꯁꯨ ꯁꯨꯡ ꯆꯠꯂꯣꯏ, ꯖꯟꯅꯠ ꯍꯔꯥꯝ ꯑꯣꯏꯔꯦ, ꯌꯥꯎꯔꯦ꯫ حرم الله عليه الجنة꯫ ꯃꯗꯨ ꯑꯩꯈꯣꯏꯒꯤ ꯋꯥꯌꯦꯠꯅꯤ, ꯑꯩꯈꯣꯏꯅ ꯏꯕ꯭ꯔꯥꯍꯤꯝꯗ ꯄꯤꯈꯤꯕ ꯃꯥꯒꯤ ꯃꯤꯁꯤꯡꯒꯤ ꯃꯥꯌꯣꯛꯇ꯫ ꯑꯩꯅ ꯍꯥꯏꯌꯨ ꯍꯥꯏꯌꯣꯅ ꯍꯥꯏꯍꯟꯈꯤꯕꯅꯦ ꯁꯤ ꯋꯥꯁꯤꯡꯁꯦ꯫ ꯌꯦꯠꯅꯕ ꯑꯣꯏꯔꯣ, ꯑꯃ ꯑꯣꯏꯔꯣ, ꯑꯃ ꯑꯣꯏꯔꯣ, ꯃꯥꯁꯦ ꯍꯥꯏꯔꯤꯁꯦ ꯑꯩꯅ ꯑꯜꯂꯥꯍꯅ ꯇꯥꯛꯈꯤꯕꯅꯦ ꯃꯉꯣꯟꯗ ꯂꯣꯏꯅ꯫ ꯇꯥꯛꯈꯤꯕꯅꯦ꯫ ꯑꯩꯈꯣꯏꯅ ꯊꯥꯛ ꯋꯥꯡꯍꯟꯕꯤꯕꯅꯤ, ꯑꯩꯈꯣꯏꯅ ꯊꯥꯛ ꯋꯥꯡꯍꯟꯕꯤꯒꯦ ꯅꯤꯡꯕꯤꯕꯁꯤꯡꯕꯨ꯫ ꯇꯁꯦꯡꯅꯃꯛ ꯅꯪꯗꯤ, ꯅꯪꯒꯤ ꯔꯕꯇꯤ ꯁꯤꯡꯕꯅꯤ, ꯈꯪꯕꯅꯤ꯫ ꯁꯤꯒꯤꯁꯦ ꯑꯜꯂꯥꯍꯅ ꯈꯪꯉꯦꯕ ꯃꯤꯁꯤꯡꯁꯦ꯫ ꯀꯅꯥꯅ ꯊꯥꯛ ꯋꯥꯡꯍꯟꯒꯅꯤ, ꯀꯅꯥꯒꯤ ꯊꯃꯣꯏꯗꯅ ꯀꯔꯤ ꯀꯔꯤ ꯌꯥꯎꯔꯤ ꯍꯥꯏꯕ꯫ ꯄꯤꯕꯤꯈꯤ ꯑꯩꯈꯣꯏꯅ, ꯍꯥꯏꯗꯤ ꯑꯜꯂꯥꯍꯅ ꯃꯉꯣꯟꯗ ꯏꯁꯍꯥꯛ ꯑꯃꯁꯨꯡ ꯌꯥꯀꯨꯕ ꯑꯅꯤꯃꯛꯄꯨ ꯂꯝꯖꯤꯡꯕꯤꯈꯤ ꯑꯩꯈꯣꯏꯅ꯫ ꯅꯨꯍꯕꯨꯁꯨ ꯂꯝꯖꯤꯡꯕꯤꯈꯤ ꯑꯩꯈꯣꯏꯅ꯫ ꯁꯤꯒꯤꯁꯤꯡꯁꯦ ꯑꯜꯂꯥꯍꯅ ꯈꯟꯒꯠꯄ ꯃꯤꯁꯤꯡꯗꯣ꯫ ꯃꯗꯨꯒꯤ ꯃꯥꯡꯗ ꯅꯨꯍꯕꯨꯁꯨ ꯂꯝꯖꯤꯡꯕꯤꯈꯤ ꯑꯩꯈꯣꯏꯅ ꯃꯗꯨꯒꯤ ꯃꯥꯡꯗ꯫ ꯑꯗꯨꯒ ꯃꯥꯒꯤ ꯃꯆꯥ ꯃꯁꯨꯁꯤꯡꯒꯤ ꯃꯅꯨꯡꯗꯒꯤ ꯗꯥꯎꯗ, ꯁꯨꯂꯩꯃꯥꯟ, ꯌꯥꯀꯨꯕ, ꯌꯨꯁꯨꯐ, ꯃꯨꯁꯥ ꯑꯃꯁꯨꯡ ꯍꯥꯔꯨꯟꯕꯨꯁꯨ꯫ ꯑꯁꯨꯝꯅ ꯑꯩꯈꯣꯏꯅ ꯃꯅꯥ ꯄꯤ ꯑꯐꯕ ꯇꯧꯕꯁꯤꯡꯗ꯫ ꯍꯧꯖꯤꯛꯀꯤ ꯍꯥꯏꯔꯤꯕ ꯄꯩꯒꯝꯕꯔꯁꯤꯡꯁꯤ ꯂꯣꯏꯅ ꯑꯜꯂꯥꯍꯅ ꯈꯟꯒꯠꯄꯤꯈꯤꯕ, ꯃꯅꯥ ꯄꯤꯈ꯭ꯔꯕ ꯃꯈꯣꯏꯁꯦ꯫ ꯁꯨꯃꯥꯏꯅ ꯈꯟꯒꯠꯂꯦꯕ ꯑꯜꯂꯥꯍꯅ ꯈꯟꯒꯠꯄ꯫ ꯑꯗꯨꯒ ꯖꯀꯔꯤꯌꯥ, ꯌꯥꯍꯤꯌꯥ, ꯏꯁꯥ ꯑꯃꯁꯨꯡ ꯏꯂꯤꯌꯥꯁ ꯂꯣꯏꯅꯃꯛ ꯆꯨꯝꯅ ꯆꯠꯄꯁꯤꯡꯒꯤ ꯃꯅꯨꯡꯗꯒꯤꯅꯤ꯫ ꯃꯈꯣꯏꯁꯤꯡꯁꯤ ꯂꯣꯏꯅ ꯑꯜꯂꯥꯍꯒꯤ ꯑꯐꯕ ꯕꯟꯗꯥ ꯉꯥꯛꯇꯅꯦꯕ꯫ ꯑꯗꯨꯒ ꯏꯁꯃꯥꯏꯜ, ꯏꯂꯤꯌꯥꯁ, ꯍꯥ? ꯑꯗꯨꯒ ꯏꯁꯃꯥꯏꯜ, ꯑꯜ-ꯌꯁꯥ, ꯌꯨꯅꯨꯁ ꯑꯃꯁꯨꯡ ꯂꯨꯠ ꯂꯣꯏꯅꯃꯛ ꯑꯩꯈꯣꯏꯅ ꯃꯊꯛ ꯊꯣꯡꯅ ꯂꯧꯈꯠꯄꯤꯈꯤꯕꯅꯤ ꯇꯥꯏꯕꯪ ꯄꯨꯝꯅꯃꯛꯀꯤ ꯃꯊꯛꯇ꯫ ꯑꯗꯨꯒ ꯃꯈꯣꯏꯒꯤ ꯃꯄꯥ ꯃꯄꯨꯁꯤꯡ, ꯃꯆꯥ ꯃꯁꯨꯁꯤꯡ ꯑꯃꯁꯨꯡ ꯃꯆꯤꯟ ꯃꯅꯥꯎꯁꯤꯡꯒꯤ ꯃꯅꯨꯡꯗꯒꯤꯁꯨ ꯑꯩꯈꯣꯏꯅ ꯈꯟꯒꯠꯄꯤꯈꯤꯕꯅꯤ ꯑꯃꯁꯨꯡ ꯂꯝꯖꯤꯡꯕꯤꯈꯤꯕꯅꯤ ꯃꯈꯣꯏꯕꯨ ꯆꯨꯝꯗ꯭ꯔꯤꯡ ꯆꯨꯝꯕ ꯂꯝꯕꯤꯗ꯫ ꯆꯨꯝꯗ꯭ꯔꯤꯡ ꯆꯨꯝꯕ ꯂꯝꯕꯤꯗ ꯂꯝꯖꯤꯡꯕꯤꯔꯛꯀꯗꯧꯁꯦ ꯑꯜꯂꯥꯍꯅꯅꯦꯕ꯫ ꯑꯩꯈꯣꯏꯅ ꯄꯥꯝꯃꯨꯔꯕ ꯃꯇꯨꯡꯗ, ꯑꯩꯈꯣꯏꯅ ꯑꯣꯟꯁꯤꯜꯂꯨꯔꯕ ꯃꯇꯨꯡꯗ, ꯑꯜꯂꯥꯍꯅꯕꯨ ꯍꯥꯏꯈ꯭ꯔꯗꯤ ꯑꯩ ꯂꯣꯏꯔꯦ, ꯃꯗꯨ ꯄꯥꯏꯔꯗꯕꯅꯤ, ꯑꯇꯩꯒꯤ ꯈꯪꯗꯦ, ꯇꯤꯟꯁꯤꯟꯕ ꯉꯝꯃꯔꯣꯏꯅ ꯖꯨꯛ ꯌꯨꯡꯅ ꯂꯦꯞꯈ꯭ꯔꯣꯅꯦ ꯀꯅꯥꯒꯨꯝꯕ ꯃꯤ ꯑꯃ꯫ ꯑꯗꯨꯏ ꯃꯤꯗꯨ ꯂꯝꯕꯤ ꯑꯗꯨꯝ ꯃꯥꯒꯤ ꯐꯥꯎꯔꯛꯑꯅꯦꯕ ꯑꯆꯨꯝꯕ ꯑꯃ꯫ ꯃꯗꯨꯅꯤ ꯑꯜꯂꯥꯍꯒꯤ ꯂꯝꯖꯤꯡ ꯍꯥꯏꯕꯗꯨ꯫ ꯍꯧꯖꯤꯛ ꯃꯊꯛꯇ ꯍꯥꯏꯈ꯭ꯔꯤꯕꯁꯤꯡꯁꯤ, ꯁꯤꯁꯤꯅꯦꯕ ꯑꯜꯂꯥꯍꯒꯤ ꯂꯝꯖꯤꯡꯁꯤ꯫ ꯁꯤꯒꯤ ꯂꯝꯖꯤꯡꯁꯤꯗ ꯑꯩꯈꯣꯏ ꯌꯥꯎꯔꯤꯕ꯭ꯔꯥ ꯍꯥꯏꯕꯁꯤ ꯏꯁꯥ ꯏꯁꯥꯅ ꯆꯦꯛ ꯇꯧꯒꯗꯕꯅꯤ꯫ ꯅꯠꯇ꯭ꯔꯗꯤ ꯀꯔꯝꯍꯥꯏꯅ ꯑꯩꯈꯣꯏꯅ ꯁꯤꯗ ꯇꯣꯄꯤ ꯎꯞꯄꯒ ꯄꯥꯡꯒꯟꯅꯦ ꯂꯩꯕꯗꯤ ꯌꯥꯕ ꯈꯪꯗꯦ꯫ ꯃꯗꯨꯅꯤ ꯑꯜꯂꯥꯍꯒꯤ ꯂꯝꯖꯤꯡ ꯍꯥꯏꯕꯗꯨ꯫ ꯃꯗꯨꯅ ꯑꯜꯂꯥꯍꯅ ꯂꯝꯖꯤꯡꯕꯤꯕꯅꯤ, ꯃꯥꯅ ꯂꯝꯖꯤꯡꯕꯤꯒꯦ ꯅꯤꯡꯕꯤꯕꯁꯤꯡꯕꯨ ꯃꯥꯒꯤ ꯃꯅꯥꯏꯁꯤꯡꯒꯤ ꯃꯅꯨꯡꯗꯒꯤ꯫ ꯑꯗꯨꯕꯨ ꯃꯈꯣꯏꯅ ꯁꯤꯔꯤꯛ ꯇꯧꯔꯝꯂꯕꯗꯤ, ꯍꯧꯖꯤꯛ ꯍꯥꯏꯈ꯭ꯔꯤꯕꯁꯤꯡꯁꯤ, ꯀꯩꯒꯨꯝꯕ ꯌꯥꯟꯁꯤꯟꯅꯔꯝꯃꯕ, ꯁꯤꯔꯤꯛ ꯇꯧꯔꯝꯂꯕꯗꯤ, ꯁꯣꯏꯗꯅꯃꯛ ꯀꯥꯟꯅꯗꯕ ꯑꯣꯏꯈꯤꯔꯝꯒꯗꯕꯅꯤ ꯃꯈꯣꯏꯗꯒꯤ ꯃꯈꯣꯏꯅ ꯇꯧꯖꯈꯤꯕ ꯈꯨꯗꯤꯡꯃꯛ꯫ ꯁꯤꯗ ꯑꯃꯨꯛꯀ ꯇꯥꯛꯏꯁꯤ, ꯍꯧꯖꯤꯛ ꯍꯥꯏꯈ꯭ꯔꯤꯕꯁꯤꯡꯁꯤ ꯑꯜꯂꯥꯍꯒꯤ ꯃꯅꯥꯏ ꯉꯥꯛꯇꯅꯦꯕ꯫ ꯃꯈꯣꯏꯁꯨ ꯀꯔꯤꯒꯨꯝꯕ ꯂꯥꯜꯂꯝꯃꯕ, ꯁꯤꯔꯤꯛ ꯇꯧꯔꯝꯃꯕ, ꯌꯥꯔꯣꯏꯕ, ꯂꯝꯖꯤꯡ ꯐꯪꯉꯣꯏ꯫ ꯁꯤꯔꯤꯛꯄꯨ ꯇꯧꯈꯤꯗꯦ꯫ ꯃꯈꯣꯏꯅ ꯆꯨꯝꯗ꯭ꯔꯤꯡ ꯆꯨꯝꯅ ꯃꯈꯣꯏ ꯑꯜꯂꯥꯍꯅ ꯍꯥꯏꯔꯛꯄꯗꯨ ꯈꯛ ꯇꯧꯔ ꯆꯠꯈ꯭ꯔꯦ꯫ ꯃꯈꯣꯏꯗꯨ ꯑꯗꯨꯒꯨꯝꯕ ꯃꯤꯁꯤꯡꯅꯤ꯫ ꯁꯤꯗ ꯃꯃꯩꯗ ꯁꯤꯒꯤ ꯑꯥꯌꯥꯠꯁꯤꯗ ꯇꯥꯔꯛꯈ꯭ꯔꯤꯁꯤ ꯍꯧꯖꯤꯛ꯫ ꯁꯤꯅ ꯇꯥꯛꯄꯗꯤ ꯃꯈꯣꯏꯗꯨꯁꯨ ꯌꯥꯝꯅ ꯉꯛꯅ ꯑꯩꯈꯣꯏꯅ ꯔꯨꯍꯅꯤ ꯑꯗꯨꯅꯤ ꯑꯗꯥꯅꯦꯅ ꯂꯧꯔꯨꯕ, ꯍꯥꯏꯗꯤ ꯑꯩꯈꯣꯏꯒꯨꯝꯕ ꯃꯤꯅꯦꯕ ꯍꯧꯈꯤꯕꯁꯤꯡꯗꯨ꯫ ꯇꯥꯀꯠꯇ ꯂꯧꯁꯤꯡꯗ ꯍꯦꯟꯕꯅ ꯇꯣꯉꯥꯟꯕ ꯑꯃꯅꯤꯗꯅ꯫ ꯃꯈꯣꯏꯁꯨ ꯑꯜꯂꯥꯍꯒꯤ ꯃꯅꯥꯏ ꯃꯤ ꯑꯃꯅꯦꯕ ꯍꯧꯈ꯭ꯔꯤꯗꯨ꯫ ꯃꯈꯣꯏꯅ ꯑꯜꯂꯥꯍꯅ ꯄꯥꯝꯕꯗꯨ ꯃꯈꯣꯏꯅ ꯂꯝꯕꯤꯗꯨ ꯆꯠꯈꯤꯕꯅꯤꯅ ꯐꯪꯈꯤꯕꯅꯤ꯫ ꯃꯈꯣꯏꯁꯨ ꯃꯥꯡꯒꯅꯦ꯫ ꯑꯗꯨꯅ ꯑꯩꯈꯣꯏ ꯃꯤꯁꯨ ꯃꯈꯣꯏ ꯃꯔꯛꯇꯁꯨ ꯑꯩꯈꯣꯏ ꯃꯥꯡꯍꯟꯒꯗꯕꯅꯤ ꯍꯥꯏꯕ ꯅꯠꯇꯦ, ꯃꯥꯡꯍꯜꯂꯝꯒꯗꯕꯅꯤ꯫ ꯃꯈꯣꯏ ꯐꯥꯎꯗ ꯑꯩꯈꯣꯏ ꯌꯥꯟꯁꯤꯟꯕ ꯌꯥꯗꯦꯕ꯫ ꯃꯈꯣꯏꯒꯤ ꯑꯣꯔꯗꯔ ꯐꯥꯎꯗ ꯑꯩꯈꯣꯏ ꯍꯥꯞꯆꯤꯟꯕ ꯌꯥꯗꯦꯕ꯫ ꯒ꯭ꯌꯥꯟ ꯇꯥꯔꯤꯕ꯭ꯔꯥ? ꯁꯤꯗ ꯑꯃꯨꯛꯀ ꯔꯁꯨꯜꯅ ꯑꯇꯣꯞꯄ ꯑꯃ, ꯀꯨꯔꯥꯟꯁꯤ ꯅꯠꯇꯕ ꯑꯃ, ꯑꯣꯔꯗꯔ ꯑꯃ ꯐꯩꯁꯂꯥ ꯇꯥꯒꯗ꯭ꯔꯥꯕ ꯑꯩꯈꯣꯏ ꯔꯁꯨꯜꯅ? ꯀꯨꯔꯥꯟꯁꯤ ꯅꯠꯇꯕꯗ, ꯍꯥꯏꯗꯤ ꯑꯥꯗ ꯁꯖꯥ ꯐꯪꯒꯗꯕ ꯇꯧꯗ꯭ꯔꯗꯤ ꯑꯗꯨꯝꯕ ꯑꯃ ꯔꯁꯨꯜꯅ ꯍꯥꯏꯒꯗ꯭ꯔꯥꯕ? ꯁꯤ ꯈꯟꯊꯕ ꯌꯥꯕ ꯄꯣꯏꯟ ꯉꯥꯛꯇꯅꯤ꯫ ꯃꯈꯣꯏꯗꯨ ꯑꯗꯨꯒꯨꯝꯕ ꯃꯤꯁꯤꯡꯅꯤ, ꯃꯈꯣꯏꯗ ꯑꯩꯈꯣꯏꯅ ꯂꯥꯏꯔꯤꯛ, ꯂꯩꯉꯥꯛ ꯁꯥꯁꯟ ꯑꯃꯗꯤ ꯅꯕꯤꯒꯤ ꯐꯝ ꯄꯤꯕꯤꯈꯤꯕ꯫ ꯂꯥꯏꯔꯤꯛꯁꯨ ꯄꯤꯈ꯭ꯔꯕ, ꯂꯩꯉꯥꯛ ꯁꯥꯁꯟꯁꯨ ꯄꯤꯈ꯭ꯔꯕ, ꯐꯝ ꯅꯤꯡꯊꯧꯁꯨ ꯄꯤꯈ꯭ꯔꯕ꯫ ꯑꯗꯨꯕꯨ ꯃꯈꯣꯏꯅ ꯃꯁꯤꯕꯨ ꯊꯥꯖꯗ꯭ꯔꯕꯗꯤ, ꯁꯤꯗ ꯑꯃꯨꯛꯀ ꯍꯥꯏꯔꯛꯏꯁꯦ ꯌꯦꯡꯉꯨ꯫ ꯑꯗꯨꯕꯨ ꯃꯈꯣꯏꯅ ꯃꯁꯤꯕꯨ ꯊꯥꯖꯗ꯭ꯔꯕꯗꯤ, ꯍꯧꯖꯤꯛꯀꯤ ꯑꯍꯂꯦ ꯀꯤꯇꯥꯕꯁꯤꯡꯗꯨꯅꯕꯨ ꯑꯣꯏꯔꯣ, ꯍꯧꯈ꯭ꯔꯤꯕ ꯃꯤꯁꯤꯡꯗꯨꯅꯕꯨ ꯑꯣꯏꯔꯣ, ꯅꯠꯇ꯭ꯔꯒ ꯍꯧꯖꯤꯛ ꯂꯩꯔꯤꯕ ꯍꯧꯖꯤꯛꯀꯤ ꯅꯕꯤ ꯄꯩꯒꯝꯕꯔꯁꯤꯡꯗꯨꯕꯨ ꯌꯥꯕ ꯃꯤꯁꯤꯡ ꯑꯣꯏꯔꯣ, ꯁꯤꯒꯤ ꯀꯨꯔꯥꯟꯁꯤꯕꯨ ꯊꯥꯖꯗ꯭ꯔꯕ, ꯑꯜꯂꯥꯍꯒꯤ ꯑꯌꯥꯁꯤꯕꯨ ꯊꯥꯖꯗ꯭ꯔꯕ, ꯇꯁꯦꯡꯅꯃꯛ ꯑꯩꯈꯣꯏꯅ ꯃꯁꯤ ꯁꯤꯟꯅꯒꯅꯤ, ꯖꯥꯇꯤ ꯑꯃꯗ ꯃꯁꯤꯗ ꯊꯥꯖꯗꯕ ꯇꯧꯔꯣꯏꯗꯕ꯫ ꯁꯥꯊꯤꯗ꯭ꯔꯁꯦ? ꯄꯨꯊꯣꯛꯀꯗꯧꯔꯤꯕꯅꯦꯕ꯫ ꯄꯦꯁꯤꯟꯒꯣꯏ ꯑꯃꯅꯦꯕ꯫ ꯄꯦꯁꯤꯟꯒꯣꯏ ꯑꯃ꯫ ꯄꯨꯊꯣꯛꯀꯗꯧꯔꯤꯕꯅꯦꯕ꯫ ꯄꯦꯁꯤꯟꯒꯣꯏꯗꯨ ꯍꯧꯖꯤꯛ ꯁꯤꯟꯅꯔꯛꯑꯕ꯭ꯔꯥ? ꯁꯤꯟꯅꯔꯛꯄꯁꯨ ꯌꯥꯔꯦ꯫ ꯁꯤꯟꯅꯔꯝꯗꯕꯁꯨ ꯌꯥꯏ꯫ ꯌꯥꯝ ꯉꯛꯅꯤꯡꯉꯥꯏꯅꯦꯕ ꯁꯤꯁꯦ꯫ ꯃꯌꯥꯝ ꯑꯃ, ꯈ꯭ꯔꯤꯁꯇꯟ ꯃꯌꯥꯝ ꯑꯃ ꯀꯨꯔꯥꯟ ꯄꯥꯔ ꯄꯥꯔ ꯑꯣꯟꯁꯤꯜꯂꯛꯏꯁꯤꯗꯤ꯫ ꯑꯣꯟꯁꯤꯜꯂꯛꯏꯁꯤ꯫ ꯑꯃꯦꯔꯤꯀꯥꯗ ꯀꯩꯗ꯫ ꯑꯩꯈꯣꯏꯅ ꯍꯔꯥꯎꯔꯤ, ꯄꯥꯡꯒꯟ ꯑꯣꯜꯂꯛꯑꯦ, ꯄꯥꯡꯒꯟ ꯑꯣꯜꯂꯛꯑꯦ꯫ ꯍꯔꯥꯎꯐꯝ ꯊꯣꯛꯇꯦ꯫ ꯑꯂꯧꯕ ꯀꯥꯡꯕꯨꯅꯗꯤ ꯍꯦꯟꯅ ꯆꯦꯜꯂꯤꯗꯅ꯫ ꯑꯗꯨ ꯃꯈꯣꯏꯗꯤ ꯀꯨꯔꯥꯟꯗꯇ ꯐꯣꯂꯣ ꯇꯧꯔꯒꯅꯤ ꯇꯧꯔꯛꯏꯗꯨ꯫ ꯑꯗꯨꯗꯒꯤ ꯃꯈꯣꯏꯅ ꯂꯦꯛꯆꯔ ꯇꯧꯕꯁꯨ ꯀꯨꯔꯥꯟ ꯇꯧꯔ ꯇꯧꯔꯤꯗꯨꯅꯤ꯫ ꯃꯈꯣꯏꯗꯨꯅꯤ ꯑꯜꯂꯥꯍꯅ ꯂꯝꯖꯤꯡꯕꯤꯈ꯭ꯔꯕꯁꯤꯡꯗꯨ, ꯑꯗꯨꯅ ꯃꯈꯣꯏꯒꯤ ꯂꯝꯖꯤꯡꯗꯨꯒꯤ ꯇꯨꯡ ꯏꯜꯂꯨ ꯍꯥꯏꯌꯨ꯫ ꯁꯤ ꯍꯥꯏꯌꯣ꯫ ꯍꯥꯏꯗꯤ ꯃꯈꯣꯏꯅ ꯂꯝꯖꯤꯡ, ꯑꯩꯈꯣꯏ ꯍꯧꯖꯤꯛꯀꯤ ꯂꯝꯖꯤꯡ ꯐꯪꯈ꯭ꯔꯤꯕꯁꯤꯡꯁꯤ ꯀꯔꯝ ꯍꯥꯏꯅꯅꯣꯕ ꯂꯝꯖꯤꯡ ꯐꯪꯈ꯭ꯔꯤꯁꯤ? ꯑꯗꯨ ꯑꯩꯈꯣꯏꯁꯨ ꯏꯟꯒꯗꯕ꯫ ꯍꯥꯏꯗꯤ ꯃꯈꯣꯏ ꯑꯜꯂꯥꯍꯅ ꯍꯥꯏꯔꯛꯄ ꯀꯃꯥꯟꯁꯤꯡꯗꯨ ꯐꯣꯂꯣ ꯇꯧꯔꯒ ꯅꯠꯇ꯭ꯔꯣ? ꯑꯗꯨ ꯑꯩꯈꯣꯏꯁꯨ ꯑꯜꯂꯥꯍꯅ ꯍꯥꯏꯔꯤꯕ ꯑꯥꯌꯥꯠꯁꯤ ꯐꯣꯂꯣ ꯇꯧꯕꯗꯅꯦ ꯐꯪꯒꯗꯧꯔꯤꯁꯤ꯫ ꯇꯨꯡ ꯏꯜꯂꯨ ꯍꯥꯏꯁꯦ ꯑꯩꯈꯣꯏꯅꯤꯀꯣ꯫ ꯇꯨꯡ ꯏꯜꯂꯨ ꯍꯥꯏꯔꯤꯁꯦ ꯑꯗꯨꯏꯗꯨꯅꯦ꯫ ꯍꯧꯖꯤꯛ ꯑꯣꯟꯁꯤꯜꯂꯛꯏꯕ ꯀꯥꯡꯕꯨꯁꯤꯡꯁꯤꯗꯤ ꯀꯨꯔꯥꯟꯁꯦ ꯈꯪꯉꯒ ꯑꯣꯟꯁꯤꯜꯂꯛꯑꯕꯅꯦ꯫ ꯈꯪꯉꯒꯅꯤ꯫ ꯑꯗꯨ ꯑꯩꯈꯣꯏ ꯁꯤꯗꯗꯤ ꯍꯥꯏꯅꯗꯧꯔꯤꯁꯤ ꯃꯥꯗꯤ ꯃꯧꯂꯨꯕꯤ ꯇꯝꯗꯦꯅ ꯍꯥꯏꯗꯧꯔꯤ꯫ ꯃꯧꯂꯨꯕꯤ ꯇꯝꯗꯕꯅꯤꯅ ꯀꯔꯝꯍꯥꯏꯅ ꯃꯥꯅ ꯍꯥꯏꯕ ꯌꯥꯗꯧꯔꯤꯃꯣꯅ ꯍꯥꯏꯗꯧꯔꯤꯃꯦꯕ ꯑꯩꯈꯣꯏꯁꯦ꯫ ꯑꯗꯨꯏꯗꯨ ꯒ꯭ꯌꯥꯟ ꯇꯥꯅꯕ ꯀꯨꯔꯥꯟꯁꯤꯗ꯫ ꯁꯍꯥꯕꯥꯁꯤꯡꯗꯨꯗꯤ ꯅꯕꯤꯒ ꯂꯣꯏꯅꯔꯝꯃꯤ, ꯀꯔꯝꯕ ꯍꯗꯤꯁꯀꯤ ꯂꯥꯏꯔꯤꯛ ꯄꯥꯏꯔꯝꯕ ꯅꯠꯇꯦ꯫ ꯄꯥꯏꯔꯝꯕ ꯅꯠꯇꯦꯕ, ꯑꯗꯨꯒꯤꯅꯦ ꯃꯇꯨꯡ ꯏꯜꯍꯧꯔꯤꯁꯦ꯫ ꯑꯗꯨꯒꯤꯗꯤ ꯃꯧꯂꯨꯕꯤꯁꯤꯡꯁꯦ ꯋꯥꯡꯅ ꯊꯝꯈ꯭ꯔꯕꯅꯤꯅ꯫ ꯑꯗꯨ ꯃꯧꯂꯨꯕꯤ ꯅꯠꯇꯦꯅ ꯍꯥꯏꯗꯧꯔꯤ꯫ ꯍꯥꯏꯌꯨ, ꯑꯩꯅ ꯇꯥꯟꯅꯗꯦ ꯅꯈꯣꯏꯗꯒꯤ ꯃꯁꯤꯒꯤ ꯃꯅꯥ꯫ ꯍꯥꯏꯗꯤ ꯍꯧꯖꯤꯛ ꯃꯦꯁꯦꯖꯁꯦ, ꯁꯤꯒꯤ ꯃꯅꯥ, ꯄꯥꯎ ꯌꯧꯍꯜꯂꯤꯁꯤꯒꯤ ꯃꯅꯥ ꯑꯩ ꯇꯥꯟꯅꯗꯦꯕ꯫ ꯃꯁꯤ ꯀꯔꯤꯁꯨ ꯅꯠꯇꯦ, ꯇꯥꯏꯕꯪ ꯄꯨꯝꯅꯃꯛꯇ ꯅꯤꯡꯁꯤꯡꯍꯟꯕꯤꯕ ꯑꯃ ꯅꯠꯇꯅ꯫ ꯅꯈꯣꯏꯗ ꯑꯩ ꯚꯥꯔꯥ ꯁꯤꯁꯨ ꯍꯥꯏꯌꯣꯅ ꯍꯥꯏꯔꯤ꯫ ꯑꯩꯅ ꯍꯥꯏꯔꯤ ꯇꯧꯔꯤꯕ ꯄꯨꯝꯅꯃꯛꯁꯤꯒꯤ ꯊꯕꯛꯁꯤ, ꯗ꯭ꯌꯨꯇꯤ ꯑꯣꯏꯅ ꯆꯠꯄ ꯊꯕꯛꯁꯤ ꯅꯈꯣꯏꯗ ꯚꯥꯔꯥ ꯂꯧꯒꯦ ꯍꯥꯏꯕꯁꯨ ꯅꯠꯇꯦ꯫ ꯅꯈꯣꯏꯗ ꯀꯣꯂꯤꯝ ꯑꯣꯏꯕꯁꯨ ꯅꯠꯇꯦ꯫ ꯍꯥꯏꯔꯤꯕ ꯑꯁꯤ ꯆꯨꯝꯃꯤ, ꯁꯤ ꯏꯜꯂꯨꯇꯅꯦꯕ ꯍꯥꯏꯔꯤꯕ꯫ ꯁꯤꯅ ꯅꯕꯤꯅ ꯍꯥꯏꯔꯤꯕ꯫ ꯄꯥꯎ ꯍꯣꯏ ꯌꯧꯍꯟꯕꯇꯅꯦꯕ꯫ ꯌꯥꯔꯦ, ꯁꯤꯐꯥꯎ ꯇꯧꯁꯦ꯫ ꯑꯗꯨꯗ ꯁꯤꯒꯤꯁꯦ ꯌꯥꯝ ꯃꯔꯨ ꯑꯣꯏꯕ꯫ ꯑꯩꯈꯣꯏꯗꯤ ꯀꯨꯔꯥꯟꯒꯤ ꯑꯥꯌꯥꯠ, ꯏꯃꯩꯃꯥ ꯗꯤꯟꯒꯤ ꯀꯩꯗꯧꯔꯤꯃꯤꯅꯦꯍꯦ ꯅꯈꯣꯏꯕꯣ? ꯄꯤꯍꯧꯅꯦꯍꯦꯅ ꯑꯜꯂꯥꯒꯤ ꯃꯤꯡꯗ, ꯑꯥꯌꯥꯠꯀꯤ ꯃꯤꯡꯗ ꯆꯟꯗꯥ ꯇꯧꯗ꯭ꯔꯥ? ꯑꯜꯂꯥꯕꯨ ꯊꯥꯖꯕ ꯑꯁꯤ ꯑꯩꯗꯤ ꯌꯥꯅꯤꯡꯗꯦ꯫ ꯄꯩꯁꯥ ꯇꯤꯡꯕ꯭ꯔꯥ? ꯁꯤꯅꯤ ꯍꯥꯏ꯫ ꯄꯩꯒꯝꯕꯔ ꯈꯨꯗꯤꯡꯃꯛꯇ ꯍꯥꯏꯍꯜꯂꯦꯕ, "ꯍꯥꯏꯌꯨ, ꯑꯩ ꯁꯤꯒꯤ ꯃꯅꯥ ꯄꯥꯝꯗꯦ ꯅꯈꯣꯏꯗꯒꯤ, ꯁꯤꯒꯤ ꯈꯨꯠꯁꯨꯃꯟ ꯄꯥꯝꯗꯦ" ꯍꯥꯏꯌꯣꯅ ꯍꯥꯏꯍꯜꯂꯦ꯫ ꯃꯌꯥꯝ ꯌꯥꯎꯕꯅꯦ ꯑꯥꯌꯥꯠ꯫ ꯑꯗꯨꯒꯤ ꯃꯇꯨꯡꯗ ꯑꯃꯨꯛꯀ ꯁꯤꯗꯗꯤ ꯏꯃꯩꯃꯥ ꯃꯥ ꯗꯤꯟꯒꯤ ꯊꯕꯛ ꯇꯧꯔꯤꯃꯤꯅꯦ, ꯑꯗꯨ ꯇꯧꯔꯤꯃꯤꯅꯦ, ꯑꯗꯥ ꯇꯝꯃꯤꯃꯤꯅꯦ, ꯃꯉꯣꯟꯗ ꯄꯤꯒꯗꯕꯃꯤꯅꯦ, ꯃꯣꯏꯗ ꯈꯔꯆꯥ ꯇꯧꯗ꯭ꯔꯗꯤ ꯅꯈꯣꯏ ꯍꯌꯦꯡ ꯑꯜꯂꯥꯒꯤ ꯃꯅꯥꯛꯇ ꯀꯅꯥꯅ ꯅꯈꯣꯏ ꯃꯇꯦꯡ ꯄꯥꯡꯕꯤꯅꯦꯅ ꯈꯣꯝꯃꯤꯑꯕ꯫ ꯁꯤꯒꯤꯁꯤꯗꯤ ꯑꯇꯣꯞꯄ ꯃꯁꯖꯤꯗꯇꯩ ꯃꯥꯜꯂꯦ, ꯏꯁꯂꯥꯝꯗꯗꯤ ꯑꯩ ꯊꯦꯡꯅꯗꯦꯅ ꯍꯥꯏꯅꯤꯡꯉꯤ꯫ صدق الله العظيم.